ꯃꯌꯥꯝ ꯉꯁꯤꯃꯨꯛ ꯆꯦꯅꯦꯜꯁꯤꯅ ꯍꯣꯂꯤꯋꯨꯗ ꯋꯦꯕ ꯁꯤꯔꯤꯁ ꯗ ꯂꯥꯁ ꯀꯤꯡꯗꯝꯒꯤ 에피소드 61 ꯑꯗꯨ ꯄꯨꯗꯨ ꯂꯥꯛꯆꯔꯦ. ꯃꯃꯥꯡꯒꯤ 에피소드ꯁꯤꯡꯗꯨ ꯌꯦꯡꯕꯤꯗꯕ ꯌꯥꯎꯔꯒꯗꯤ ꯁꯣꯏꯗꯅ ꯌꯦꯡꯕꯤꯌꯨ. ꯋꯥꯔꯤꯁꯤ ꯃꯄꯨꯡ ꯐꯥꯅ ꯚꯥꯞ ꯇꯥꯅꯕꯒꯤꯗꯃꯛ ꯍꯥꯏꯖꯕꯅꯤ. ꯑꯩꯈꯣꯏꯅ ꯃꯃꯥꯡꯒꯤ 에피소드ꯀꯤ ꯑꯔꯣꯏꯕ ꯁꯤꯟꯗ ꯎꯈ꯭ꯔꯦ. ꯕꯦꯕꯟꯕꯔꯒꯀꯤ ꯀꯣꯅꯨꯡ ꯃꯅꯨꯡꯗ ꯆꯪꯈ꯭ꯔꯕ ꯎꯇ꯭ꯔꯤꯠ ꯍꯣꯏꯒꯤ ꯄꯥꯎꯈꯨꯝ ꯂꯥꯛꯃꯟꯗꯕꯗꯒꯤ ꯀꯤꯡ ꯑꯦꯗꯋꯥꯔꯗꯅ ꯁ꯭ꯀꯣꯠꯂꯦꯟꯒꯤ ꯂꯥꯟꯃꯤꯁꯤꯡꯗꯨ ꯌꯧꯔꯛꯇ꯭ꯔꯤꯉꯩ ꯕꯦꯕꯟꯕꯔꯒ ꯈꯨꯗꯨꯝ ꯆꯜꯍꯧꯅꯕꯒꯤꯗꯃꯛ ꯂꯥꯟꯗꯥꯁꯟꯅꯕ ꯂꯥꯛꯇꯨꯅ ꯑꯍꯥꯟꯕꯗ ꯃꯆꯥꯅꯨꯄꯥ ꯑꯦꯊꯦꯜꯁꯇꯦꯟꯗ ꯃꯐꯝꯁꯤꯒꯤ ꯂꯣꯔꯗ ꯋꯤꯗꯒꯔ ꯍꯣꯏꯗ ꯁꯔꯦꯟꯗꯔ ꯇꯧꯅꯕ ꯋꯥꯔꯅꯤꯡ ꯑꯃ ꯇꯧꯍꯟꯗꯨꯅ 에피소드 ꯑꯗꯨ ꯂꯣꯏꯁꯤꯟꯈꯤꯕꯅꯤ. ꯃꯁꯤꯒꯤ ꯃꯈꯥ 에피소드 61 ꯑꯁꯤꯅ ꯀꯝꯗꯧꯕꯒꯦ ꯍꯥꯏꯕꯗꯨ ꯃꯌꯥꯝ ꯄꯨꯟꯅ ꯌꯦꯡꯃꯤꯟꯅꯔꯁꯤ. ꯍꯧꯖꯤꯛ ꯑꯦꯊꯦꯜꯁꯇꯦꯟꯅ ꯋꯤꯗꯒꯔ ꯍꯣꯏꯗ ꯃꯈꯣꯏꯅ ꯐꯥꯖꯤꯟꯗꯨꯅ ꯂꯩꯔꯤꯕ ꯃꯥꯔꯁꯤꯌꯥꯒꯤ ꯔꯥꯖꯀꯨꯃꯥꯔꯤ ꯑꯦꯜꯐꯤꯟ ꯑꯃꯗꯤ ꯃꯔꯥꯜ ꯂꯩꯔꯕ ꯑꯦꯊꯦꯂꯦꯝꯕꯨ ꯃꯈꯣꯏꯗ ꯁꯤꯟꯅꯔꯛꯎ ꯍꯥꯏꯗꯨꯅ ꯍꯟꯖꯟ ꯍꯟꯖꯟ ꯂꯥꯎꯔꯤ. ꯑꯗꯨꯕꯨ ꯋꯤꯗꯒꯔ ꯍꯣꯏꯅ ꯄꯥꯎꯈꯨꯝ ꯑꯃꯠꯇ ꯄꯤꯗꯕꯤ ꯇꯦꯟꯖꯩ ꯑꯃ ꯑꯣꯏꯅ ꯀꯥꯞꯊꯣꯔꯛꯂꯦ. ꯃꯁꯤꯗꯒꯤ ꯑꯦꯊꯦꯜꯁꯇꯦꯟꯅꯁꯨ ꯈꯪꯂꯦ ꯋꯤꯗꯒꯔ ꯍꯣꯏꯅ ꯃꯈꯣꯏꯅ ꯍꯥꯏꯔꯤꯕꯁꯤꯡꯁꯤ ꯌꯥꯔꯔꯣꯏ ꯍꯥꯏꯕꯁꯤ. ꯑꯦꯊꯦꯜꯁꯇꯦꯟꯅꯁꯨ ꯋꯤꯗꯒꯔ ꯍꯣꯏꯗ ꯅꯈꯣꯏꯅ ꯍꯧꯖꯤꯛ ꯄꯥꯝꯂꯤꯕꯁꯤ ꯃꯗꯨꯔꯥ ꯍꯥꯏꯔꯝꯂꯒ ꯃꯄꯥ ꯑꯦꯗꯋꯥꯔꯗꯀꯤ ꯃꯅꯥꯛꯇ ꯑꯃꯨꯛ ꯍꯜꯂꯛꯇꯨꯅ ꯃꯈꯣꯏ ꯑꯩꯈꯣꯏꯒꯤ ꯋꯥ ꯇꯥꯔꯣꯏ, ꯃꯈꯣꯏꯅ ꯍꯧꯖꯤꯛ ꯄꯥꯝꯂꯤꯕꯁꯤ ꯂꯥꯟꯅꯤ ꯍꯥꯏꯈ꯭ꯔꯦ. ꯎꯇ꯭ꯔꯤꯠꯀꯤ ꯃꯆꯥꯅꯨꯄꯥꯁꯤꯅꯁꯨ ꯑꯦꯊꯦꯜꯁꯇꯦꯟꯗ ꯃꯄꯥ ꯎꯇ꯭ꯔꯤꯠꯇꯨ ꯀꯣꯅꯨꯡ ꯃꯅꯨꯡꯗ ꯂꯩꯕ ꯎꯔꯛꯄ꯭ꯔꯥ ꯍꯥꯏꯗꯨꯅ ꯍꯪꯂꯤ. ꯑꯦꯊꯦꯜꯁꯇꯦꯟꯅꯁꯨ ꯎꯔꯛꯇꯦ ꯍꯥꯏꯗꯨꯅ ꯃꯉꯛ ꯍꯥꯏꯈ꯭ꯔꯦ. ꯁꯣꯝꯗꯅ ꯋꯤꯗꯒꯔꯅ ꯀꯤꯡ ꯑꯦꯗꯋꯥꯔꯗ ꯍꯣꯏꯁꯤ ꯍꯟꯈꯤꯅꯕꯒꯤꯗꯃꯛ ꯔꯥꯖꯀꯨꯃꯥꯔꯤ ꯑꯦꯜꯐꯤꯟꯕꯨ ꯄꯨꯊꯣꯛꯇꯨꯅ ꯍꯥꯠꯀꯅꯤ ꯍꯥꯏꯗꯨꯅ ꯙꯞ ꯇꯧꯅꯕ ꯊꯧꯔꯥꯡ ꯑꯃ ꯇꯧꯔꯤ. ꯃꯁꯤ ꯄꯨꯝꯅꯃꯛꯁꯤ ꯎꯇ꯭ꯔꯤꯠꯅꯁꯨ ꯕꯦꯕꯟꯕꯔꯒꯀꯤ ꯂꯥꯟꯃꯤ ꯁꯥꯗꯨꯅ ꯃꯐꯝꯁꯤꯗ ꯂꯣꯏꯅ ꯌꯦꯡꯗꯨ ꯂꯩꯔꯤꯕꯅꯤ. ꯃꯅꯨꯡꯂꯣꯝꯗꯅ ꯁꯤꯇ꯭ꯔꯤꯛꯀ ꯍꯦꯅꯟꯒꯁꯨ ꯃꯈꯣꯏꯕꯨ ꯐꯥꯖꯤꯜꯂꯤꯕ ꯃꯤꯑꯣꯏ ꯈꯔꯁꯤꯕꯨ ꯌꯥꯝ ꯍꯩꯁꯤꯡꯅ ꯃꯈꯣꯏꯅꯤ ꯆꯪꯗꯅ ꯈꯣꯡꯂꯩ ꯊꯨꯅ ꯍꯥꯠꯇꯣꯛꯂꯝꯂꯒ ꯈꯨꯠꯂꯥꯏ ꯈꯔ ꯄꯥꯏꯗꯨꯅ ꯆꯦꯟꯊꯣꯛꯈ꯭ꯔꯦ. ꯁꯣꯝꯗ ꯅꯥꯀꯜ ꯑꯃꯗꯅ ꯑꯦꯊꯦꯂꯦꯝ ꯑꯃꯗꯤ ꯁ꯭ꯀꯣꯠꯂꯦꯟꯒꯤ ꯀꯤꯡ ꯀꯣꯟꯁꯇꯦꯟꯇꯤꯟꯅꯁꯨ ꯃꯄꯥꯟꯂꯣꯝꯗꯒꯤ ꯀꯤꯡ ꯑꯦꯗꯋꯥꯔꯗꯅ ꯇꯧꯔꯛꯂꯤꯕ ꯋꯥꯔꯅꯤꯡ ꯑꯗꯨ ꯇꯥꯔꯦ. ꯃꯁꯤꯗ ꯑꯦꯊꯦꯂꯦꯝꯗꯗꯤ ꯏꯟꯁꯤꯜꯂꯤ, ꯁꯦꯛꯁꯟꯁꯤꯡꯗ ꯍꯧꯖꯤꯛ ꯄꯥꯎꯈꯨꯝ ꯑꯃꯠꯇ ꯄꯤꯔꯨꯈꯤꯅꯨ, ꯃꯇꯝ ꯈꯔ ꯑꯗꯨꯃꯛ ꯍꯣꯍꯟꯈꯣ, ꯑꯗꯨꯒꯤ ꯁꯔꯨꯛ ꯂꯨꯍꯣꯡꯕꯒꯤ ꯊꯧꯔꯝꯁꯤ ꯑꯣꯏꯅ ꯊꯨꯖꯟꯅꯕ ꯇꯧꯕꯤꯌꯨ ꯍꯥꯏꯔꯤ. ꯀꯤꯡ ꯀꯣꯟꯁꯇꯦꯟꯇꯤꯟꯅ ꯑꯃꯨꯛ ꯍꯥꯏꯔꯤ, ꯅꯤꯡꯊꯧ ꯑꯃꯒꯤ ꯋꯥꯐꯝꯕꯨ ꯅꯤꯡꯊꯧ ꯑꯃꯅ ꯄꯥꯎꯈꯨꯝ ꯄꯤꯗꯕ ꯍꯥꯏꯕꯁꯤ ꯍꯧꯅꯗꯕ ꯊꯕꯛꯅꯤ. ꯑꯩꯒꯤ ꯑꯣꯏꯅꯗꯤ ꯏꯖꯠ ꯃꯥꯡꯅꯤꯡꯉꯥꯏꯅꯤ. ꯑꯩꯅ ꯅꯪꯕꯨꯁꯨ ꯍꯧꯖꯤꯛꯃꯛ ꯀꯤꯡ ꯑꯦꯗꯋꯥꯔꯗꯇ ꯄꯤꯊꯣꯛꯈꯤꯕ ꯉꯝꯃꯤ ꯍꯥꯏꯔꯛꯂꯤ. ꯑꯦꯊꯦꯂꯦꯝꯁꯨ ꯇꯞꯊꯅ ꯑꯗꯨꯃꯛ ꯍꯥꯏꯔꯤ, ꯑꯗꯣꯝꯒꯤ ꯂꯥꯟꯃꯤꯁꯤꯡꯗꯨ ꯂꯥꯛꯄ ꯐꯥꯎꯕꯗꯪꯗꯤ ꯉꯥꯏꯕꯤꯈꯣ. ꯃꯈꯣꯏ ꯉꯥꯏꯕ ꯑꯣꯏꯅ ꯂꯨꯍꯣꯡꯕꯁꯤꯗ ꯑꯣꯏꯅ ꯃꯥꯏ ꯑꯣꯟꯁꯟꯅꯕ ꯇꯧꯁꯤ ꯍꯥꯏꯗꯨꯅ ꯑꯦꯊꯦꯂꯦꯝꯅ ꯄꯥꯁꯇꯔ ꯑꯃ ꯀꯧꯁꯟꯗꯨꯅ ꯑꯦꯜꯐꯤꯟꯒ ꯀꯤꯡ ꯀꯣꯟꯁꯇꯦꯟꯇꯤꯟꯒ ꯂꯨꯍꯣꯡꯅꯕ ꯊꯧꯔꯥꯡ ꯇꯧꯈ꯭ꯔꯦ. ꯇꯥꯟꯖꯥꯁꯤꯗ ꯃꯐꯝꯁꯤꯒꯤ ꯂꯣꯔꯗ ꯋꯤꯗꯒꯔ ꯂꯥꯛꯇꯨꯅ ꯍꯧꯖꯤꯛ ꯃꯐꯝꯁꯤꯗ ꯂꯥꯟꯊꯦꯡꯅꯕꯒꯤ ꯐꯤꯕꯝꯗ ꯂꯩꯔꯤꯕꯅꯤꯅ ꯔꯥꯖꯀꯨꯃꯥꯔꯤ ꯑꯦꯜꯐꯤꯟꯕꯨ ꯂꯥꯟꯁꯤ ꯂꯣꯏꯗ꯭ꯔꯤ ꯐꯥꯎꯕ ꯁꯦꯞ ꯑꯣꯏꯕ ꯃꯐꯝꯗ ꯊꯝꯕꯅ ꯐꯒꯅꯤ ꯍꯥꯏꯔꯛꯄꯗꯒꯤ ꯀꯣꯟꯁꯇꯦꯟꯇꯤꯟꯅꯁꯨ ꯑꯦꯜꯐꯤꯟꯕꯨ ꯋꯤꯗꯒꯔꯒꯤ ꯃꯇꯨꯡ ꯏꯟꯅꯈ꯭ꯔꯣ ꯍꯥꯏꯗꯨꯅ ꯊꯥꯗꯣꯛꯈ꯭ꯔꯦ. ꯇꯁꯦꯡꯕꯗꯤ ꯋꯤꯗꯒꯔꯅ ꯍꯧꯖꯤꯛ ꯍꯥꯏꯔꯤꯕꯁꯤꯡꯗꯨꯗꯤ ꯑꯔꯥꯟꯕꯅꯤ, ꯍꯥꯏꯖꯤꯜꯂꯤꯕꯅꯤ. ꯃꯥꯅ ꯍꯧꯖꯤꯛ ꯔꯥꯖꯀꯨꯃꯥꯔꯤ ꯑꯦꯜꯐꯤꯟꯕꯨ ꯃꯄꯥꯟꯂꯣꯝꯗ ꯑꯣꯏꯅ ꯄꯨꯊꯣꯔꯛꯂꯒ ꯃꯉꯛꯁꯝꯗ ꯊꯥꯡ ꯊꯝꯍꯟꯗꯨꯅ ꯀꯤꯡ ꯑꯦꯗꯋꯥꯔꯗ ꯍꯣꯏꯗ ꯎꯠꯇꯨꯅ ꯂꯩꯔꯤ. ꯃꯁꯤ ꯎꯕꯗ ꯑꯦꯂꯥꯝꯅꯗꯤ ꯄꯥꯈꯠꯄꯗꯒꯤ ꯁꯥꯟꯇꯤꯒꯤ ꯋꯥꯔꯤ ꯁꯥꯅꯕ ꯑꯦꯊꯦꯜꯁꯇꯦꯟꯗ ꯑꯃꯨꯛꯀ ꯍꯟꯅ ꯆꯪꯉꯨꯆꯣ ꯍꯥꯏꯔꯤ. ꯑꯗꯨꯕꯨ ꯀꯤꯡ ꯑꯦꯗꯋꯥꯔꯗꯅ ꯊꯤꯡꯈ꯭ꯔꯦ. ꯁꯣꯝꯗꯁꯨ ꯔꯥꯖꯀꯨꯃꯥꯔ ꯑꯦꯜꯐꯤꯟꯅ ꯋꯤꯗꯒꯔꯒꯤ ꯂꯥꯟꯃꯤꯁꯤꯗ ꯍꯥꯏꯔꯤ, ꯍꯧꯖꯤꯛ ꯃꯐꯝꯁꯤꯗ ꯀꯤꯡ ꯑꯦꯗꯋꯥꯔꯗꯅ ꯂꯥꯛꯂꯤꯕꯁꯤ ꯑꯩꯒꯤꯗꯃꯛꯇ ꯂꯥꯛꯄ ꯅꯠꯇꯦ, ꯃꯍꯥꯛ ꯑꯩꯒꯤ ꯃꯥꯝꯃ ꯑꯣꯏꯖꯔꯕꯁꯨ ꯑꯩꯒꯤꯗꯃꯛꯇ ꯈꯟꯕꯤꯕ ꯅꯠꯇꯦ ꯍꯥꯏꯔꯤ. ꯃꯁꯤꯗꯒꯤ ꯋꯤꯗꯒꯔꯅ ꯂꯥꯟꯃꯤꯁꯤꯗ ꯑꯗꯨ ꯑꯣꯏꯔꯕꯗꯤ ꯔꯥꯖꯀꯨꯃꯥꯔꯤ ꯑꯦꯜꯐꯤꯟ ꯃꯈꯥꯗ ꯏꯟꯊꯗꯨꯅ ꯍꯥꯠꯇꯣꯛꯈ꯭ꯔꯣ ꯍꯥꯏꯔꯛꯂꯤ. ꯋꯥꯐꯝꯁꯤꯗ ꯂꯥꯟꯃꯤꯁꯤꯁꯨ ꯄꯨꯡꯉꯛ-ꯉꯛꯂꯤ. ꯇꯥꯟꯖꯥꯁꯤꯗ ꯎꯇ꯭ꯔꯤꯠ ꯆꯪꯁꯤꯜꯂꯛꯇꯨꯅ ꯃꯥꯅ ꯑꯃꯨꯛ ꯋꯤꯗꯒꯔꯒꯤ ꯃꯉꯛꯁꯝꯗ ꯊꯥꯡ ꯊꯝꯗꯨꯅ ꯔꯥꯖꯀꯨꯃꯥꯔꯤ ꯑꯦꯜꯐꯤꯟꯕꯨ ꯊꯥꯗꯣꯛꯈꯤꯅꯕ ꯋꯥꯔꯅꯤꯡ ꯇꯧꯔꯤ. ꯋꯤꯗꯒꯔ ꯍꯣꯏꯁꯨ ꯎꯄꯥꯏ ꯂꯩꯇꯕꯗꯒꯤ ꯔꯥꯖꯀꯨꯃꯥꯔꯤ ꯑꯦꯜꯐꯤꯟꯕꯨ ꯊꯥꯗꯣꯛꯈ꯭रे. ꯎꯇ꯭ꯔꯤꯠꯅꯁꯨ ꯔꯥꯖꯀꯨꯃꯥꯔꯤ ꯑꯦꯜꯐꯤꯟꯗ ꯆꯦꯟꯈ꯭ꯔꯣ ꯍꯥꯏꯗꯨꯅ ꯂꯥꯎꯔꯤꯉꯩ ꯋꯤꯗꯒꯔꯅ ꯑꯣꯏꯅ ꯑꯦꯇꯦꯛ ꯇꯧꯁꯜꯂꯛꯂꯤ. ꯃꯥꯅꯁꯨ ꯋꯤꯗꯒꯔꯕꯨ ꯀꯥꯎꯊꯣꯛꯂꯝꯂꯒ ꯃꯅꯥꯛꯇ ꯂꯩꯕ ꯂꯥꯟꯃꯤ ꯈꯔ ꯍꯥꯠꯇꯣꯛꯂꯝꯂꯒ ꯀꯣꯅꯨꯡ ꯃꯅꯨꯡꯂꯣꯝꯗ ꯑꯃꯨꯛ ꯆꯦꯟꯁꯟꯈ꯭ꯔꯦ. ꯋꯤꯗꯒꯔꯅꯁꯨ ꯃꯥꯒꯤ ꯂꯥꯟꯃꯤꯁꯤꯡꯁꯤꯗ ꯎꯇ꯭ꯔꯤꯠꯄꯨ ꯐꯥꯅꯕ ꯂꯥꯎꯔꯤ. ꯂꯥꯟꯃꯤꯁꯤꯡꯁꯤꯅꯁꯨ ꯇꯥꯟꯅꯔꯛꯄꯗ ꯎꯇ꯭ꯔꯤꯠꯇꯤ ꯖꯒꯥ ꯑꯃꯗ ꯂꯩꯁꯟꯗꯨꯅ ꯂꯩꯍꯧꯔꯦ. ꯇꯥꯟꯖꯥꯁꯤꯗ ꯐꯦꯅꯟꯒ ꯁꯤꯇ꯭ꯔꯤꯛꯀꯁꯨ ꯀꯥ ꯑꯃꯗ ꯂꯣꯠꯇꯨꯅ ꯂꯩꯔꯝꯂꯤ. ꯃꯈꯣꯏꯅꯤꯒꯤ ꯃꯅꯥꯛꯇ ꯍꯤꯜꯁꯨ ꯌꯥꯎꯗꯨꯅ ꯂꯩꯔꯝꯂꯦ. ꯎꯇ꯭ꯔꯤꯠꯅꯁꯨ ꯍꯤꯜꯁꯤ ꯎꯕꯗ ꯑꯉꯛꯄ ꯑꯃ ꯐꯥꯎꯗꯨꯅ ꯑꯗꯣꯝꯗꯤ ꯃꯐꯝꯁꯤꯗ ꯀꯩꯗꯧꯕ ꯂꯥꯛꯂꯤꯕ ꯍꯥꯏꯗꯨꯅ ꯍꯪꯂꯤ. ꯍꯤꯜꯅ ꯈꯨꯝꯃꯛꯂꯤ, ꯑꯩꯅ ꯍꯦꯁꯇꯟꯕꯨ ꯊꯥꯖꯗꯕꯗꯒꯤ ꯃꯥꯅ ꯅꯪꯒꯤ ꯑꯔꯣꯟꯕ ꯋꯥꯐꯝꯁꯤꯡꯁꯤ ꯌꯦꯛꯅꯕꯗ ꯍꯥꯏꯗꯣꯛꯈꯤꯗ꯭ꯔꯥ ꯍꯥꯏꯗꯨꯅ ꯁꯦꯟꯅꯕ ꯑꯣꯏꯅ ꯂꯥꯛꯄꯅꯤ. ꯑꯗꯨꯕꯨ ꯑꯩꯒꯤ ꯋꯥꯈꯜ ꯂꯥꯜꯂꯝꯂꯦ. ꯃꯥꯒꯤ ꯑꯔꯣꯏꯕ ꯃꯇꯝꯗꯨ ꯐꯥꯎꯕ ꯑꯩꯈꯣꯏ ꯃꯌꯥꯝꯕꯨ ꯀꯟꯕꯤꯔꯝꯗꯨꯅ ꯋꯥꯐꯝ ꯑꯃꯠꯇ ꯐꯣꯡꯗꯣꯛꯑꯝꯗ꯭ꯔꯦ ꯍꯥꯏꯔꯤ. ꯎꯇ꯭ꯔꯤꯠꯅꯁꯨ ꯍꯦꯁꯇꯟꯕꯨ ꯊꯥꯒꯠꯇꯨꯅ ꯍꯥꯏꯔꯤ, ꯍꯦꯁꯇꯟ, ꯅꯪ ꯑꯁꯤꯗꯤ ꯊꯃꯣꯏ ꯁꯦꯡꯕ ꯋꯥꯔꯤꯌꯔ ꯑꯃ ꯑꯣꯏꯅ ꯊꯋꯥꯏ ꯊꯥꯔꯕꯅꯤ. ꯑꯗꯨꯅ ꯕꯦꯅꯥꯂꯥꯗ ꯍꯌꯦꯡ ꯑꯃꯨꯛ ꯊꯦꯡꯅꯔꯁꯤ ꯍꯥꯏꯔꯤ. ꯇꯥꯟꯖꯥꯁꯤꯗ ꯑꯁꯣꯝꯗ ꯋꯤꯗꯒꯔꯅ ꯎꯇ꯭ꯔꯤꯠꯄꯨ ꯀꯧꯗꯨꯅ ꯀꯣꯏꯊꯤ ꯊꯤꯕꯁꯤ ꯇꯥꯔꯦ. ꯃꯁꯤꯗ ꯍꯤꯜꯅꯗꯤ ꯍꯥꯏꯔꯤ, ꯃꯐꯝꯁꯤꯗ ꯅꯪ ꯅꯠꯇꯕ ꯑꯇꯣꯞꯄ ꯎꯇ꯭ꯔꯤꯠ ꯑꯃꯁꯨ ꯂꯩꯔꯤꯕꯔꯥ? ꯀꯅꯥꯅꯣ ꯃꯥꯅ ꯀꯧꯔꯤꯕꯁꯤ ꯍꯥꯏꯗꯨꯅ ꯍꯪꯂꯤ. ꯎꯇ꯭ꯔꯤꯠꯅꯁꯨ ꯋꯤꯗꯒꯔꯅ ꯀꯧꯔꯤꯕꯁꯤ ꯑꯩꯅꯤ ꯍꯥꯏꯗꯨꯅ ꯃꯐꯝꯁꯤꯗꯒꯤ ꯊꯣꯛꯂꯛꯈ꯭ꯔꯦ. ꯁꯣꯝꯗ ꯋꯤꯗꯒꯔꯅ ꯃꯥꯕꯨ ꯍꯥꯠꯄ ꯂꯥꯛꯄ ꯎꯇ꯭ꯔꯤꯠ ꯎꯈꯤꯕꯗꯨꯗ ꯄꯥꯈꯠꯄꯗꯒꯤ ꯀꯣꯏꯀꯧ ꯀꯧꯗꯨꯅ ꯂꯩꯕꯁꯤꯗ ꯑꯦꯊꯦꯂꯦꯝꯅ ꯅꯪꯅ ꯀꯧꯔꯤꯕꯗꯨ ꯀꯅꯥꯅꯣ ꯍꯥꯏꯗꯨꯅ ꯍꯪꯂꯤ. ꯋꯤꯗꯒꯔꯅ ꯑꯗꯨꯃꯛ ꯄꯥꯈꯠꯇꯨꯅ ꯍꯥꯏꯔꯛꯂꯤ, ꯁꯦꯛꯁꯟ ꯀꯤꯡ ꯑꯦꯗꯋꯥꯔꯗꯀꯤ ꯃꯤ ꯎꯇ꯭ꯔꯤꯠꯇꯨꯅꯦ ꯑꯩꯅ ꯀꯧꯔꯤꯕꯁꯤ. ꯑꯦꯊꯦꯂꯦꯝꯁꯨ ꯉꯛꯅ ꯑꯗꯨꯃꯛ ꯍꯥꯏꯔꯤꯕꯁꯤ ꯕꯦꯕꯟꯕꯔꯒꯀꯤ ꯎꯇ꯭ꯔꯤꯠꯇꯨꯔꯥ? ꯋꯤꯗꯒꯔꯁꯨ ꯁꯥꯎꯅ ꯑꯗꯨꯃꯛ ꯈꯨꯝꯃꯛꯂꯤ, ꯍꯣꯏ, ꯃꯍꯥꯛꯅꯤ ꯑꯩꯅ ꯊꯤꯔꯛꯂꯤꯕꯁꯤ. ꯅꯈꯣꯏꯅ ꯑꯩꯒꯤ ꯃꯐꯝꯁꯤꯗ ꯇꯧꯔꯤꯕ ꯊꯧꯔꯥꯡ ꯃꯌꯥꯝꯁꯤꯗꯤ ꯑꯩꯒꯤ ꯊꯋꯥꯏ ꯃꯥꯡꯅꯕ ꯑꯣꯏꯅ ꯑꯣꯏꯔꯦ. ꯎꯇ꯭ꯔꯤꯠꯅ ꯑꯩꯕꯨ ꯍꯧꯖꯤꯛꯇ ꯍꯥꯠꯀꯗꯒꯤ ꯇꯧꯔꯝꯂꯦ ꯍꯥꯏꯗꯨꯅ ꯌꯥꯝ ꯄꯥꯈꯠꯅ ꯍꯥꯏꯔꯤ. ꯀꯤꯡ ꯀꯣꯟꯁꯇꯦꯟꯇꯤꯟꯅꯁꯨ ꯃꯐꯝꯁꯤꯗꯒꯤ ꯊꯣꯛꯈꯤꯕ ꯌꯥꯕ ꯊꯣꯡꯁꯤꯡ ꯊꯤꯡꯖꯤꯟꯗꯨꯅ ꯀꯣꯏꯊꯤ ꯊꯤꯅꯕ ꯍꯣꯠꯅꯔꯣ ꯍꯥꯏꯗꯨꯅ ꯌꯥꯊꯪ ꯄꯤꯔꯤ. ꯑꯦꯊꯦꯂꯦꯝꯁꯨ ꯎꯇ꯭ꯔꯤꯠ ꯃꯐꯝꯁꯤꯗ ꯌꯧꯔꯛꯈ꯭ꯔꯦ ꯍꯥꯏꯕ ꯄꯥꯎꯁꯤꯗ ꯄꯥꯈꯠꯄꯗꯒꯤ ꯃꯁꯨꯅꯨꯄꯥ ꯑꯦꯜꯐ꯭ꯔꯦꯗꯄꯨ ꯃꯅꯥꯛꯇ ꯄꯣꯔꯛꯎ ꯍꯥꯏꯗꯨꯅ ꯌꯥꯊꯪ ꯄꯤꯔꯤ. ꯃꯄꯥꯟꯂꯣꯝꯗꯁꯨ ꯀꯣꯏꯔꯥꯡ ꯂꯥꯡꯅꯕꯒꯤ
ꯈꯣꯟꯖꯦꯜ ꯑꯃ ꯇꯥꯔꯦ ꯑꯗꯨꯒꯗꯤ ꯍꯧꯖꯤꯛ ꯃꯄꯥꯟꯂꯣꯝꯗ ꯇꯧꯔꯤꯕꯁꯤ ꯀꯤꯡ ꯑꯦꯗꯋꯥꯔꯗꯅ ꯂꯥꯟꯃꯤ ꯈꯔ ꯊꯥꯖꯤꯜꯂꯛꯇꯨꯅ ꯕꯦꯕꯟꯕꯛꯀꯤ ꯀꯣꯅꯨꯡꯒꯤ ꯒꯦꯠ ꯑꯁꯤ ꯊꯨꯒꯥꯏꯅꯕ ꯍꯣꯠꯅꯗꯨꯅ ꯂꯩꯔꯤ ꯕꯦꯕꯟꯕꯛꯀꯤ ꯋꯤꯠꯒꯔꯒꯤ ꯂꯥꯟꯃꯤꯁꯤꯡꯁꯤꯅꯁꯨ ꯇꯦꯟꯖꯩ ꯃꯌꯥꯝ ꯑꯃ ꯀꯥꯞꯊꯣꯔꯛꯇꯨꯅ ꯀꯤꯡ ꯑꯦꯗꯋꯥꯔꯗꯀꯤ ꯁꯦꯛꯁꯟ ꯂꯥꯟꯃꯤ ꯃꯁꯤꯡ ꯈꯪꯗꯅ ꯁꯤꯔꯦ ꯑꯗꯨꯕꯨ ꯃꯈꯣꯏꯁꯨ ꯍꯟꯕ ꯂꯩꯇꯦ ꯊꯣꯡꯁꯤ ꯊꯨꯒꯥꯏꯅꯕꯒꯤꯗꯃꯛ ꯎꯖꯥꯎ ꯑꯃ ꯃꯌꯥꯝ ꯆꯪꯗꯨꯅ ꯊꯥꯡꯗꯨꯅ ꯊꯤꯟꯗꯨꯅ ꯑꯗꯨꯃꯛ ꯂꯩꯔꯤ ꯃꯅꯨꯡꯂꯣꯝꯗꯅ ꯔꯥꯖꯀꯨꯃꯥꯔꯤ ꯑꯦꯜꯐꯤꯟꯁꯨ ꯃꯥꯏꯀꯩ ꯁꯂꯥꯏ ꯈꯪꯗꯅ ꯀꯣꯏꯆꯦꯟ ꯆꯦꯟꯗꯨꯅ ꯂꯩꯔꯦ ꯎꯇ꯭ꯔꯤꯠ ꯍꯣꯏꯅꯁꯨ ꯃꯥꯕꯨ ꯊꯤꯔꯛꯄ ꯑꯣꯏꯅ ꯃꯇꯨꯡꯗ ꯇꯞ ꯇꯞꯅ ꯏꯟꯅꯔꯛꯂꯤ ꯁꯣꯝꯗ ꯃꯄꯥꯟꯂꯣꯝꯗꯅ ꯋꯤꯠꯒꯔꯒꯤ ꯂꯥꯟꯃꯤꯁꯤꯡꯁꯤꯅ ꯑꯁꯥꯕ ꯊꯥꯎ ꯈꯔ ꯃꯈꯥꯔꯣꯝꯗ ꯊꯣꯡ ꯊꯤꯜꯂꯤꯕ ꯒꯦꯠ ꯊꯨꯒꯥꯏꯅꯕ ꯍꯣꯠꯅꯔꯤꯕ ꯁꯦꯛꯁꯟ ꯂꯥꯟꯃꯤꯁꯤꯡꯁꯤꯗ ꯍꯩꯊꯔꯛꯂꯤ ꯃꯁꯤꯗ ꯑꯦꯗꯋꯥꯔꯗꯀꯤ ꯂꯥꯟꯃꯤꯁꯤꯡꯁꯤ ꯃꯁꯥꯗ ꯊꯥꯎꯁꯤꯅ ꯆꯣꯡꯕꯗꯒꯤ ꯀꯞꯅ ꯂꯥꯎꯅꯗꯨꯅ ꯆꯩꯅꯥ ꯈꯥꯡꯗꯨꯅ ꯂꯩꯔꯤ ꯋꯤꯠꯒꯔꯒꯤ ꯁꯦꯅꯥꯁꯤꯅꯁꯨ ꯍꯧꯖꯤꯛ ꯁ꯭ꯀꯣꯠꯂꯦꯟꯒꯤ ꯂꯥꯟꯃꯤꯁꯤꯡ ꯌꯧꯔꯛꯑꯦ ꯍꯥꯏꯕꯒꯤ ꯁꯥꯏꯟ ꯑꯣꯏꯅ ꯃꯥꯅ ꯇꯥꯛꯈꯤꯕ ꯆꯔꯆ ꯑꯗꯨ ꯃꯩ ꯊꯥꯔꯛꯄꯁꯤ ꯎꯔꯦ ꯃꯁꯤ ꯎꯗ ꯃꯍꯥꯛꯇꯤ ꯍꯔꯥꯎꯕꯗ ꯂꯣꯏꯈ꯭ꯔꯦ ꯁꯣꯝꯗ ꯁ꯭ꯀꯣꯠꯂꯦꯟꯒꯤ ꯂꯥꯟꯃꯤꯁꯤꯡꯁꯤꯅꯁꯨ ꯕꯦꯕꯟꯕꯛꯇ ꯑꯦꯇꯦꯛ ꯇꯧꯈ꯭ꯔꯦ ꯍꯥꯏꯕꯁꯤ ꯎꯕꯗꯒꯤ ꯃꯈꯣꯏꯒꯤ ꯈꯣꯡꯆꯠ ꯌꯥꯡꯁꯤꯜꯂꯛꯈ꯭ꯔꯦ ꯃꯁꯤꯗꯒꯤ ꯁꯤꯟꯆꯦ ꯍꯣꯡꯈꯤꯗꯨꯅ ꯕꯦꯕꯟꯕꯛꯀꯤ ꯀꯣꯅꯨꯡ ꯃꯅꯨꯡꯁꯤꯗ ꯑꯃꯨꯛ ꯂꯥꯛꯈ꯭ꯔꯦ ꯍꯧꯖꯤꯛ ꯃꯁꯨꯅꯨꯄꯥ ꯑꯦꯜꯐ꯭ꯔꯦꯟꯅ ꯃꯄꯨ ꯑꯦꯊꯦꯂꯦꯝꯗ ꯍꯥꯏꯔꯤ ꯑꯩꯈꯣꯏ ꯂꯥꯟꯐꯝꯁꯤ ꯃꯥꯏꯊꯤꯔꯦ ꯍꯥꯏꯕ ꯌꯥꯔꯦ ꯑꯗꯨꯅ ꯄꯨꯄꯨꯅ ꯕꯕꯥꯗ ꯂꯥꯜꯂꯦ ꯍꯥꯏꯖꯗꯨꯅ ꯉꯥꯛꯄꯤꯌꯨ ꯍꯥꯏꯕꯤꯌꯨ ꯑꯩꯅꯁꯨ ꯕꯕꯥꯗ ꯌꯥꯅꯕ ꯉꯥꯡꯅꯒꯦ ꯍꯥꯏꯔꯤ ꯑꯦꯊꯦꯂꯦꯝꯅ ꯑꯃꯨꯛ ꯍꯥꯏꯔꯛꯂꯤ ꯅꯪꯅ ꯑꯩꯒꯤ ꯅꯥꯛꯇ ꯂꯥꯛꯈꯤꯕ ꯅꯨꯃꯤꯠꯇꯨꯗꯒꯤ ꯅꯄꯥꯝꯆꯥꯒꯤ ꯃꯔꯤ ꯇꯠꯈ꯭ꯔꯕꯅꯤ ꯍꯧꯖꯤꯛꯇꯤ ꯅꯪꯅꯁꯨ ꯑꯦꯗꯋꯥꯔꯗꯄꯨ ꯅꯄꯥꯅꯦ ꯍꯥꯏꯅ ꯈꯜꯂꯨꯕ ꯌꯥꯔꯔꯣꯏ ꯑꯩꯅ ꯅꯪꯕꯨ ꯉꯝꯅꯕ ꯉꯥꯛ ꯁꯦꯟꯒꯅꯤ ꯅꯍꯥꯛ ꯁꯦꯛꯁꯟꯒꯤ ꯀꯤꯡ ꯑꯣꯏꯈꯤꯗꯕꯅꯤ ꯍꯥꯏꯔꯤ ꯋꯥꯐꯝꯁꯤꯗ ꯅꯥꯀꯟꯗꯒꯤ ꯀꯤꯡ ꯀꯣꯟꯁꯇꯦꯟꯇꯤꯟꯅ ꯑꯦꯜꯐ꯭ꯔꯦꯗꯇ ꯍꯥꯏꯔꯛꯂꯤ ꯏꯕꯨꯡꯉꯣ ꯅꯪꯒꯤ ꯄꯨꯄꯨꯁꯤ ꯍꯧꯖꯤꯛ ꯐꯥꯎꯕ ꯐꯖꯔꯕ ꯋꯥꯐꯝ ꯀꯌꯥ ꯑꯃ ꯐꯣꯡꯗꯣꯛꯂꯤ ꯑꯗꯨꯕꯨ ꯅꯪꯅ ꯈꯪꯒꯗꯕꯗꯤ ꯐꯤꯕꯝ ꯃꯇꯝꯅꯕꯨ ꯍꯣꯡꯂꯛꯂꯕ ꯄ꯭ꯂꯥꯟꯁꯨ ꯍꯣꯡꯕ ꯍꯩꯒꯗꯕꯅꯤ ꯐꯤꯔꯦꯞꯁꯨ ꯍꯣꯡꯒꯗꯕꯅꯤ ꯍꯧꯖꯤꯛ ꯃꯈꯣꯏꯔꯣꯝꯅ ꯁꯥꯟꯅꯔꯤꯕ ꯋꯥꯔꯤꯁꯤ ꯃꯊꯛꯂꯣꯝꯗꯒꯤ ꯔꯥꯖꯀꯨꯃꯥꯔꯤ ꯑꯦꯜꯐꯤꯟꯅꯁꯨ ꯂꯣꯟꯅ ꯇꯥꯗꯨꯅ ꯂꯩꯔꯤ ꯎꯇ꯭ꯔꯤꯠꯍꯣꯏ ꯐꯦꯅꯟ ꯍꯣꯏꯁꯨ ꯅꯥꯀꯜ ꯑꯃꯗ ꯌꯦꯡꯗꯨꯅ ꯂꯣꯟꯅ ꯇꯥꯔꯒ ꯂꯩꯔꯤ ꯃꯁꯤꯗ ꯎꯇ꯭ꯔꯤꯠ ꯍꯣꯏꯅꯁꯨ ꯃꯈꯣꯏꯅ ꯉꯁꯥꯏꯗꯒꯤ ꯊꯤꯔꯛꯂꯤꯕ ꯔꯥꯖꯀꯨꯃꯥꯔꯤ ꯑꯦꯜꯐꯤꯟ ꯂꯩꯕꯁꯤ ꯎꯔꯦ ꯃꯁꯤꯗꯒꯤ ꯎꯇ꯭ꯔꯤꯠꯅ ꯍꯤꯜꯗ ꯔꯥꯖꯀꯨꯃꯥꯔꯤ ꯑꯦꯜꯐꯤꯟꯕꯨ ꯃꯐꯝꯁꯤꯗꯒꯤ ꯉꯝꯅꯕ ꯄꯨꯊꯣꯛꯈꯤꯅꯕ ꯌꯥꯊꯪ ꯄꯤꯔꯤ ꯁꯤꯇ꯭ꯔꯤꯛꯅꯁꯨ ꯃꯥꯒꯤ ꯈꯨꯠꯂꯥꯏꯁꯤ ꯃꯥꯒꯤ ꯊꯥꯡꯁꯥꯡꯁꯤ ꯍꯤꯜꯗ ꯁꯤꯟꯅꯔꯛꯂꯤ ꯍꯤꯜꯁꯨ ꯊꯥꯡꯁꯤ ꯇꯞꯅ パイドꯅ ꯍꯥꯏꯔꯤ ꯑꯩꯒꯤ ꯈꯨꯠꯁꯤꯅ ꯅꯣꯡꯃꯇ ꯈꯨꯠꯂꯥꯏ ꯑꯃꯨꯛ ꯍꯟꯅ ꯄꯥꯏꯔꯛꯀꯅꯤ ꯍꯥꯏꯕꯁꯤ ꯊꯥꯖꯔꯨꯗ꯭ꯔꯕꯅꯤ ꯃꯁꯤꯒꯤ ꯊꯕꯛꯁꯤ ꯑꯩꯅ ꯊꯥꯗꯣꯛꯈꯤꯕ ꯀꯨꯏꯔꯕꯅꯤ ꯍꯥꯏꯖꯔꯤ ꯎꯇ꯭ꯔꯤꯠꯅꯁꯨ ꯍꯤꯜꯒꯤ ꯃꯈꯨꯠꯇ ꯇꯞꯅ ꯄꯥꯏꯗꯨꯅ ꯍꯥꯏꯔꯤ ꯅꯈꯣꯏ ꯃꯌꯥꯝꯕꯨ ꯑꯩꯒꯤ ꯃꯔꯝꯗꯒꯤ ꯉꯁꯤꯗꯤ ꯑꯋꯥꯕ ꯇꯥꯕ ꯍꯥꯏꯕꯗꯨ ꯑꯣꯏꯔꯦ ꯃꯁꯤꯒꯤꯗꯃꯛ ꯉꯥꯛꯄꯤꯌꯨ ꯍꯥꯏꯔꯤ ꯍꯤꯜꯅ ꯑꯃꯨꯛ ꯅꯣꯛꯐꯦꯠ ꯇꯧꯗꯨꯅ ꯍꯥꯏꯔꯛꯂꯤ ꯎꯇ꯭ꯔꯤꯠ ꯑꯩꯗꯤ ꯃꯐꯝꯁꯤꯗ ꯅꯪꯅ ꯍꯥꯏꯕꯗꯒꯤ ꯂꯥꯛꯄ ꯅꯠꯇꯦ ꯏꯁꯥꯅ ꯌꯥꯅ ꯂꯥꯛꯆꯈꯤꯕꯅꯤ ꯇꯥꯟꯖꯥꯁꯤꯗ ꯑꯗꯨꯝꯅꯁꯨ ꯋꯥꯈꯜ ꯁꯣꯟꯊꯒꯅꯨ ꯍꯥꯏꯔꯤ ꯎꯇ꯭ꯔꯤꯠꯅ ꯑꯃꯨꯛ ꯍꯥꯏꯔꯤ ꯅꯪꯅ ꯃꯍꯧꯁꯥꯒꯨꯝꯅ ꯉꯁꯤꯁꯨ ꯔꯥꯖꯀꯨꯃꯥꯔꯤ ꯑꯦꯜꯐꯤꯟꯕꯨ ꯄ꯭ꯔꯣꯇꯦꯛ ꯇꯧꯕꯤꯗꯨꯅ ꯄꯨꯊꯣꯛꯄꯤꯈꯣ ꯍꯤꯜꯅ ꯑꯃꯨꯛ ꯍꯥꯏꯔꯛꯂꯤ ꯑꯩꯅ ꯉꯝꯅꯕ ꯄꯨꯒꯅꯤ ꯅꯪꯁꯨ ꯕꯦꯕꯟꯕꯛꯁꯤꯕꯨ ꯈꯨꯗꯨꯝ ꯆꯟꯕ ꯉꯝꯕ ꯑꯣꯏꯌꯨ ꯃꯐꯝꯁꯤꯒꯤ ꯃꯄꯨ ꯑꯁꯦꯡꯕ ꯅꯪꯅꯤ ꯏꯁꯣꯔꯅꯁꯨ ꯊꯧꯖꯥꯟꯕꯤꯒꯅꯤ ꯍꯥꯏꯔꯝꯂꯒ ꯍꯤꯜ ꯊꯥꯡꯁꯥꯡꯁꯤ ꯄꯥꯏꯗꯨꯅ ꯔꯥꯖꯀꯨꯃꯥꯔꯤ ꯑꯦꯜꯐꯤꯟꯒꯤ ꯃꯅꯥꯛꯇ ꯀꯨꯝꯊꯗꯨꯅ ꯃꯐꯝꯁꯤꯗꯒꯤ ꯆꯠꯈꯤꯅꯕ ꯏꯪꯒꯤꯠ ꯇꯧꯈ꯭ꯔꯦ ꯑꯗꯨꯒ ꯍꯧꯖꯤꯛ ꯎꯇ꯭ꯔꯤꯠꯅ ꯐꯦꯅꯟꯒ ꯁꯤꯇ꯭ꯔꯤꯛꯀꯗ ꯔꯥꯖꯀꯨꯃꯥꯔꯤ ꯑꯦꯜꯐꯤꯟꯒ ꯍꯤꯜꯒ ꯆꯦꯟꯈꯤꯅꯕ ꯇꯥꯟꯖꯥ ꯐꯪꯅꯕ ꯃꯐꯝꯁꯤꯗ ꯃꯈꯣꯏ ꯍꯨꯝꯈꯠꯇꯅ ꯂꯩꯔꯤꯕ ꯂꯥꯟꯃꯤꯁꯤꯡꯁꯤꯒ ꯂꯥꯟꯊꯦꯡꯅꯅꯕ ꯍꯥꯏꯔꯤ ꯑꯗꯨꯕꯨ ꯍꯧꯖꯤꯛ ꯃꯈꯥꯔꯣꯝꯗ ꯋꯥꯔꯤ ꯁꯥꯟꯅꯗꯨ ꯂꯩꯔꯤꯕ ꯀꯤꯡ ꯀꯣꯟꯁꯇꯦꯟꯇꯤꯟ ꯑꯃꯗꯤ ꯑꯦꯊꯦꯂꯦꯝꯒꯤ ꯃꯅꯥꯛꯇ ꯋꯤꯠꯒꯔꯒꯤ ꯁꯦꯅꯥ ꯑꯁꯤ ꯆꯪꯉꯛꯇꯨꯅ ꯁ꯭ꯀꯣꯠꯂꯦꯟꯒꯤ ꯂꯥꯟꯃꯤꯁꯤꯡ ꯑꯗꯨ ꯌꯧꯔꯛꯈ꯭ꯔꯦ ꯍꯥꯏꯕ ꯄꯥꯎ ꯑꯁꯤ ꯇꯝꯂꯔꯦ ꯀꯣꯟꯁꯇꯦꯟꯇꯤꯟꯅꯁꯨ ꯀꯌꯥꯝ ꯅꯛꯁꯜꯂꯛꯑꯦ ꯍꯥꯏꯗꯨꯅ ꯍꯪꯂꯤ ꯁꯦꯅꯥꯁꯤꯅ ꯑꯃꯨꯛ ꯍꯥꯏꯔꯤ ꯃꯐꯝꯁꯤ ꯌꯧꯒꯗꯕ ꯀꯤꯂꯣꯃꯤꯇꯔ 3-4 ꯈꯛꯇ ꯉꯥꯏꯔꯦ ꯍꯥꯏꯔꯤ ꯃꯁꯤꯗ ꯑꯦꯊꯦꯂꯦꯝꯅ ꯎꯔꯕꯔꯥ ꯑꯩꯅ ꯍꯥꯏꯈꯤꯕꯗꯨ ꯆꯨꯝꯗ꯭ꯔꯥ ꯑꯩꯈꯣꯏ ꯃꯐꯝꯁꯤꯗ ꯂꯦꯡꯗꯅ ꯂꯩꯈꯤꯁꯤ ꯈꯨꯗꯣꯡꯆꯥꯕ ꯑꯃ ꯁꯣꯏꯗꯅ ꯂꯥꯛꯀꯅꯤ ꯍꯥꯏꯗꯨꯅ ꯀꯣꯟꯁꯇꯦꯟꯇꯤꯟꯅꯁꯨ ꯋꯤꯠꯒꯔꯒꯤ ꯁꯦꯅꯥꯁꯤꯗ ꯀꯤꯡ ꯑꯦꯗꯋꯥꯔꯗ ꯑꯃꯗꯤ ꯁꯦꯛꯁꯟ ꯂꯥꯟꯃꯤꯁꯤꯡꯗꯨꯗꯤ ꯃꯐꯝꯁꯤꯗ ꯀꯔꯝ ꯀꯥꯟꯗ ꯆꯪꯁꯤꯜꯂꯛꯄ ꯉꯝꯒꯗꯧꯔꯤꯕꯅꯣ ꯍꯥꯏꯗꯨꯅ ꯍꯪꯂꯤ ꯁꯦꯅꯥꯁꯤꯅ ꯑꯃꯨꯛ ꯈꯨꯝꯃꯛꯂꯤ ꯃꯈꯣꯏ ꯍꯧꯖꯤꯛ ꯒꯦꯠꯇꯨ ꯊꯨꯒꯥꯏꯅꯕ ꯌꯥꯝ ꯀꯟꯅ ꯍꯣꯠꯅꯔꯤ ꯁꯨꯃꯥꯏꯅ ꯁꯨꯝ ꯇꯧꯗꯨꯅ ꯂꯩꯔꯒꯗꯤ ꯑꯊꯨꯕꯗ ꯊꯨꯒꯥꯏꯗꯨꯅ ꯆꯪꯉꯛꯄ ꯉꯝꯈ꯭ꯔꯒꯅꯤ ꯍꯥꯏꯔꯤ ꯑꯦꯊꯦꯂꯦꯝꯅ ꯑꯃꯨꯛ ꯍꯥꯏꯔꯛꯂꯤ ꯃꯈꯣꯏꯅ ꯒꯦꯠꯁꯤ ꯍꯧꯖꯤꯛꯃꯛꯇꯤ ꯊꯨꯒꯥꯏꯕ ꯉꯝꯈꯤꯔꯣꯏ ꯒꯦꯠꯁꯤ ꯀꯥꯏꯗ꯭ꯔꯤꯉꯩ ꯑꯗꯣꯝꯒꯤ ꯂꯥꯟꯃꯤꯁꯤꯡꯗꯨ ꯍꯥꯟꯅ ꯌꯧꯔꯛꯄꯅ ꯍꯥꯜꯂꯒꯗꯕꯅꯤ ꯑꯗꯨꯒ ꯅꯨꯃꯤꯠ ꯇꯥꯗ꯭ꯔꯤꯉꯩ ꯀꯤꯡ ꯑꯦꯗꯋꯥꯔꯗ ꯃꯥꯏꯊꯤꯕ ꯅꯪꯂꯒꯗꯕꯅꯤ ꯃꯁꯤꯗ ꯋꯤꯠꯒꯔꯒꯤ ꯁꯦꯅꯥꯁꯤꯅ ꯑꯦꯊꯦꯂꯦꯝꯗ ꯍꯥꯏꯔꯛꯂꯤ ꯚꯥꯞꯅ ꯁꯥꯕ ꯋꯥꯈꯜꯂꯣꯟꯗꯨꯗ ꯑꯗꯨ ꯌꯥꯝꯅ ꯊꯥꯖꯕ ꯊꯝꯂꯤꯕꯗꯨꯁꯨ ꯑꯔꯥꯟꯕ ꯑꯣꯏꯒꯅꯤ ꯃꯗꯨꯒꯤ ꯑꯣꯟꯅ ꯇꯩꯅꯕꯗ ꯇꯧꯔꯛꯄꯁꯨ ꯌꯥꯏ ꯍꯥꯏꯔꯤ ꯑꯦꯊꯦꯂꯦꯝꯅ ꯑꯃꯨꯛ ꯈꯨꯝꯂꯤ ꯑꯩꯒꯤ ꯋꯥꯐꯝꯁꯤ ꯚꯥꯞꯅ ꯁꯥꯔꯒ ꯄꯉꯥꯡꯗ ꯉꯥꯡꯕ ꯅꯠꯇꯦ ꯑꯣꯏꯊꯣꯔꯛꯀꯗꯕꯗꯨꯅꯤ ꯑꯩꯅ ꯉꯥꯡꯂꯤꯕꯁꯤ ꯃꯃꯥꯡꯗ ꯑꯩꯅ ꯍꯥꯏꯈꯤꯕ ꯋꯥꯐꯝ ꯈꯨꯗꯤꯡꯃꯛ ꯍꯧꯖꯤꯛ ꯐꯥꯎꯕ ꯑꯗꯨꯃꯛ ꯆꯨꯝꯗꯨꯅ ꯂꯥꯛꯂꯤꯕꯁꯤꯅꯤ ꯑꯩꯅ ꯍꯥꯏꯈꯤꯕꯒꯤ ꯃꯇꯨꯡ ꯏꯟꯅ ꯀꯤꯡ ꯑꯦꯗꯋꯥꯔꯗꯅ ꯉꯁꯤꯗꯤ ꯐꯣꯡꯅ ꯑꯩꯈꯣꯏꯒ ꯂꯥꯟꯊꯦꯡꯅꯒꯅꯤ ꯍꯥꯏꯗꯨꯅ ꯂꯦꯞꯇꯨꯅ ꯂꯩꯔꯦ ꯃꯍꯥꯛꯇꯤ ꯋꯥꯈꯜ ꯊꯦꯟꯕ ꯅꯤꯡꯊꯧꯅꯤ ꯅꯥꯄꯜ ꯆꯥꯎꯕ ꯅꯤꯡꯊꯧꯅꯤ ꯃꯥꯅ ꯋꯥꯈꯜ ꯏꯈꯟ ꯈꯟꯗꯅ ꯑꯊꯨꯕꯗ ꯃꯐꯝꯁꯤꯗ ꯂꯥꯟꯗꯥꯅꯕ ꯍꯣꯠꯅꯔꯛꯀꯅꯤ ꯃꯗꯨꯒꯤ ꯈꯨꯗꯣꯡꯆꯥꯕꯗꯨ ꯑꯩꯈꯣꯏꯅ ꯂꯧꯒꯗꯕꯅꯤ ꯍꯥꯏꯔꯤ ꯃꯁꯤꯗꯒꯤ ꯀꯤꯡ ꯀꯣꯟꯁꯇꯦꯟꯇꯤꯟꯅ ꯋꯤꯠꯒꯔꯒꯤ ꯁꯦꯅꯥꯁꯤꯗ ꯍꯥꯏꯔꯛꯂꯤ ꯀꯣꯅꯨꯡꯁꯤꯒꯤ ꯏꯁꯤꯡꯂꯣꯝꯗ ꯐꯥꯠꯂꯤꯕ ꯊꯣꯡ ꯑꯗꯨ ꯍꯥꯡꯇꯣꯛꯂꯨ ꯂꯥꯟꯐꯝꯁꯤ ꯊꯦꯡꯅꯕ ꯀꯤꯕ ꯃꯤꯑꯣꯏꯒꯩ ꯂꯣꯏꯅ ꯆꯦꯜꯍꯟꯈ꯭ꯔꯣ ꯑꯗꯨꯒ ꯂꯥꯟꯕꯟꯗ ꯂꯩꯔꯤꯕ ꯂꯥꯟꯃꯤꯁꯤꯡꯗꯨꯁꯨ ꯂꯣꯏꯅ ꯀꯧꯊꯗꯨꯅ ꯑꯩꯈꯣꯏꯁꯤ ꯂꯥꯟ ꯃꯥꯏꯊꯤꯕ ꯁꯥꯗꯨꯅ ꯃꯐꯝꯁꯤꯗ ꯇꯥꯁꯟꯗꯨꯅ ꯂꯩꯒꯗꯕꯅꯤ ꯃꯗꯨꯗ ꯀꯤꯡ ꯑꯦꯗꯋꯥꯔꯗꯅ ꯂꯧꯔꯛꯄ ꯐꯤꯔꯦꯞꯇꯨꯒꯤ ꯃꯇꯨꯡ ꯏꯟꯅ ꯑꯩꯈꯣꯏꯅꯁꯨ ꯑꯦꯇꯦꯛ ꯇꯧꯒꯗꯕꯅꯤ ꯍꯥꯏꯗꯨꯅ ꯃꯄꯥꯟꯗ ꯄꯨꯟꯅ ꯊꯣꯛꯈ꯭ꯔꯦ ꯍꯧꯖꯤꯛ ꯀꯣꯟꯁꯇꯦꯟꯇꯤꯟꯅ ꯇꯧꯈ꯭ꯔꯤꯕ ꯄ꯭ꯂꯥꯟ ꯑꯗꯨ ꯎꯇ꯭ꯔꯤꯠ ꯍꯣꯏꯅꯗꯤ ꯂꯣꯏꯅ ꯇꯥꯗꯨꯅ ꯂꯩꯔꯤ ꯃꯈꯣꯏꯁꯨ ꯃꯈꯣꯏꯒꯤ ꯀꯤꯡ ꯑꯦꯗꯋꯥꯔꯗꯅ ꯋꯥꯈꯜ ꯈꯟꯗꯗꯕꯤꯗ ꯃꯐꯝꯁꯤꯗ ꯆꯪꯁꯤꯜꯂꯛꯀꯗ꯭ꯔꯥ ꯍꯥꯏꯗꯨꯅ ꯄꯥꯈꯠꯄ ꯐꯥꯎꯔꯦ ꯁꯣꯝꯗꯅ ꯍꯤꯜꯅ ꯔꯥꯖꯀꯨꯃꯥꯔꯤ ꯑꯦꯜꯐꯤꯟꯕꯨ ꯀꯣꯅꯨꯡꯁꯤꯒꯤ ꯃꯄꯥꯟꯗ ꯄꯨꯊꯣꯛꯈꯤꯅꯕ ꯊꯣꯛꯂꯛꯄꯗ ꯂꯝꯕꯤꯗ ꯂꯥꯟꯃꯤ ꯑꯃ ꯊꯦꯡꯅꯔꯦ ꯃꯁꯤꯗ ꯍꯤꯜꯅꯗꯤ ꯂꯥꯟꯃꯤꯁꯤꯗ ꯈꯨꯠ ꯊꯥꯅꯤꯡꯗꯕꯗꯒꯤ ꯆꯪꯁꯤꯜꯂꯛꯀꯅꯨ ꯍꯥꯏꯗꯨꯅ ꯂꯩꯔꯤ ꯑꯗꯨꯕꯨ ꯂꯥꯟꯃꯤꯁꯤꯅ ꯍꯤꯜꯕꯨ ꯏꯟꯊꯣꯛꯈꯤꯗꯨꯅ ꯔꯥꯖꯀꯨꯃꯥꯔꯤ ꯑꯦꯜꯐꯤꯟꯕꯨ ꯐꯥꯅꯕ ꯇꯧꯈ꯭ꯔꯦ ꯃꯁꯤꯗꯒꯤ ꯍꯤꯜꯁꯨ ꯃꯥꯅ ꯋꯥꯔꯤꯌꯔ ꯑꯣꯏꯔꯤꯉꯩꯒꯤ ꯃꯇꯝꯒꯤ ꯁꯛꯂꯣꯟꯗꯨ ꯂꯧꯔꯛꯇꯨꯅ
ꯂꯥꯟꯃꯤꯁꯤ ꯈꯣꯡꯂꯩ ꯊꯨꯅ ꯃꯉꯛ ꯁꯝ ꯀꯛꯊꯠꯇꯨꯅ ꯍꯥꯠꯇꯣꯛꯈ꯭ꯔꯦ ꯑꯗꯨꯒ ꯂꯥꯟꯃꯤꯁꯤꯗꯁꯨ ꯃꯥꯕꯨ ꯉꯥꯛꯄꯤꯌꯨ ꯍꯥꯏꯗꯨꯅ ꯑꯃꯨꯛꯁꯨ ꯍꯥꯏꯖꯔꯤ ꯃꯁꯤꯒꯤ ꯃꯔꯝꯅ ꯃꯍꯥꯛꯁꯨ ꯃꯇꯝ ꯑꯃ ꯎꯇ꯭ꯔꯤꯠꯀꯤ ꯇꯤꯝꯗ ꯋꯥꯔꯤꯌꯔ ꯑꯣꯏꯅ ꯌꯥꯎꯔꯝꯕ ꯅꯨꯄꯤꯅꯤ ꯍꯧꯖꯤꯛꯅ ꯂꯥꯏ ꯅꯤꯡꯗꯨꯅ ꯂꯩꯈꯤꯕꯗꯒꯤ ꯍꯥꯠꯅ ꯁꯨꯅꯕꯒꯤ ꯊꯕꯛꯁꯤ ꯇꯣꯛꯊꯣꯛꯇꯨꯅ ꯂꯩꯕꯅꯤ ꯑꯗꯨꯕꯨ ꯉꯁꯤꯗꯤ ꯇꯉꯥꯏ ꯐꯗꯅ ꯇꯧꯗ ꯌꯥꯗꯕꯗꯒꯤ ꯂꯥꯟꯃꯤꯁꯤꯕꯨ ꯃꯇꯝ ꯀꯨꯏꯔꯕꯒꯤ ꯇꯨꯡꯗ ꯃꯈꯨꯠꯃꯛꯅ ꯍꯥꯠꯈ꯭ꯔꯦ ꯇꯥꯟꯖꯥ ꯑꯁꯤꯗ ꯂꯥꯟꯃꯤ ꯃꯌꯥꯝ ꯑꯃꯃꯨꯛ ꯃꯈꯣꯏꯅꯤ ꯇꯝꯅ ꯆꯦꯟꯊꯣꯔꯛꯂꯤ ꯍꯤꯜꯅꯁꯨ ꯔꯥꯅꯤ ꯑꯦꯜꯐꯤꯟꯕꯨ ꯃꯇꯨꯡꯗ ꯊꯝꯗꯨꯅ ꯂꯥꯟꯃꯤꯁꯤꯡꯁꯤꯒ ꯐꯥꯏꯠ ꯇꯧꯅꯕ ꯄꯣꯖꯤꯁꯟꯗ ꯂꯩꯔꯤꯉꯩ ꯂꯥꯟꯃꯤꯁꯤꯡꯁꯤꯗꯤ ꯃꯈꯣꯏꯅꯤꯕꯨ ꯍꯦꯟꯇꯣꯛꯇꯨꯅ ꯃꯄꯥꯟꯂꯣꯝꯗ ꯂꯣꯏꯅ ꯆꯦꯟꯊꯣꯛꯈ꯭ꯔꯦ ꯃꯈꯣꯏꯗꯤ ꯃꯄꯥꯟꯂꯣꯝꯗ ꯇꯧꯔꯤꯕ ꯂꯥꯟ ꯑꯗꯨ ꯌꯥꯎꯅꯕꯒꯤꯗꯃꯛ ꯆꯦꯟꯊꯣꯔꯛꯄ ꯑꯣꯏꯔꯝꯂꯤ ꯃꯁꯤꯗ ꯃꯈꯣꯏꯅꯤꯁꯨ ꯉꯛꯇꯨꯅ ꯐꯥꯗꯔ ꯐ꯭ꯌꯥꯂꯤꯡꯅ ꯉꯥꯏꯔꯤꯕ ꯃꯐꯝꯗꯨꯗ ꯃꯐꯝꯁꯤꯗꯒꯤ ꯆꯦꯟꯊꯣꯛꯈꯤꯅꯕ ꯊꯧꯔꯥꯡ ꯇꯧꯈ꯭ꯔꯦ ꯁꯣꯝꯗ ꯃꯄꯥꯟꯂꯣꯝꯗꯅ ꯒꯦꯠꯁꯤꯗ ꯀꯤꯡ ꯑꯦꯗꯋꯥꯔꯗꯅ ꯑꯍꯥꯟꯕ ꯑꯣꯏꯅ ꯊꯥꯖꯤꯜꯂꯛꯂꯤꯕ ꯂꯥꯟꯃꯤꯁꯤꯡꯁꯤ ꯃꯩ ꯆꯥꯛꯄꯅ ꯆꯥꯛꯄ ꯇꯦꯟꯖꯩꯅ ꯄꯥꯟꯗꯨꯅ ꯁꯤꯕꯅ ꯁꯤꯕ ꯎꯆꯨꯛꯇ ꯇꯥꯁꯟꯗꯨꯅ ꯃꯊ꯭ꯋꯥꯏ ꯊꯥꯕ ꯃꯌꯥꯝ ꯑꯃ ꯌꯥꯎꯔꯦ ꯑꯗꯨꯕꯨ ꯀꯤꯡ ꯑꯦꯗꯋꯥꯔꯗꯇꯤ ꯍꯧꯖꯤꯛ ꯐꯥꯎꯕ ꯃꯁꯤꯕꯨ ꯑꯗꯨꯃꯛ ꯌꯦꯡꯗꯨꯅ ꯂꯩꯔꯤ ꯃꯅꯨꯡꯂꯣꯝꯗꯅ ꯀꯤꯡ ꯀꯣꯟꯁꯇꯦꯟꯇꯤꯟꯒꯤ ꯌꯥꯊꯪꯗꯒꯤ ꯒꯦꯠ ꯃꯄꯥꯁꯤꯗ ꯄ꯭ꯔꯣꯇꯦꯛꯁꯟ ꯇꯧꯔꯤꯕ ꯋꯤꯠꯒꯔꯒꯤ ꯂꯥꯟꯃꯤꯁꯤꯡꯁꯤ ꯂꯣꯏꯅ ꯀꯧꯊꯈ꯭ꯔꯦ ꯃꯈꯣꯏꯅ ꯍꯧꯖꯤꯛ ꯇꯧꯔꯤꯕꯁꯤ ꯀꯤꯡ ꯑꯦꯗꯋꯥꯔꯗꯀꯤ ꯋꯥꯈꯟꯗ ꯃꯈꯣꯏꯁꯤ ꯃꯥꯏꯊꯤꯔꯦ ꯈꯜꯍꯟꯗꯨꯅ ꯀꯣꯅꯨꯡ ꯃꯅꯥꯛꯂꯣꯝꯗ ꯆꯪꯁꯤꯜꯂꯛꯅꯕ ꯍꯣꯠꯅꯔꯤꯕꯅꯤ ꯃꯁꯤꯗ ꯎꯇ꯭ꯔꯤꯠ ꯐꯦꯅꯟ ꯑꯃꯗꯤ ꯁꯤꯇꯤꯛ ꯃꯈꯣꯏ ꯑꯍꯨꯝꯁꯨ ꯂꯥꯟꯕꯟ ꯃꯊꯛꯁꯤꯗ ꯀꯥꯈꯠꯂꯛꯇꯨꯅ ꯐꯤꯕꯝꯁꯤ ꯌꯦꯡꯂꯤ ꯑꯗꯨꯕꯨ ꯍꯧꯖꯤꯛ ꯎꯇ꯭ꯔꯤꯠꯅ ꯎꯃꯪ ꯑꯃꯒꯤ ꯋꯥꯡꯃꯗ ꯁ꯭ꯀꯣꯠꯂꯦꯟꯒꯤ ꯂꯥꯟꯃꯤ ꯃꯌꯥꯝ ꯑꯃ ꯃꯐꯝꯁꯤ ꯇꯥꯅ ꯆꯪꯁꯤꯜꯂꯛꯄꯁꯤ ꯎꯔꯦ ꯃꯈꯣꯏꯅ ꯂꯥꯛꯂꯤꯕꯁꯤ ꯀꯤꯡ ꯑꯦꯗꯋꯥꯔꯗ ꯍꯣꯏꯒꯤ ꯃꯇꯨꯡꯗꯅꯤ ꯃꯁꯤꯕꯨ ꯀꯤꯡ ꯑꯦꯗꯋꯥꯔꯗ ꯍꯣꯏꯅꯗꯤ ꯎꯃꯪꯁꯤꯅ ꯊꯠꯈꯤꯕꯗꯒꯤ ꯎꯗ꯭ꯔꯤ ꯐꯤꯕꯝꯁꯤ ꯎꯕꯗ ꯎꯇ꯭ꯔꯤꯠꯅ ꯃꯈꯣꯏꯒꯤ ꯁꯦꯛꯁꯟ ꯂꯥꯟꯃꯤꯁꯤꯡꯁꯤ ꯁ꯭ꯀꯣꯠꯂꯦꯟꯒꯤ ꯂꯥꯟꯃꯤꯁꯤꯡ ꯑꯃꯗꯤ ꯕꯦꯕꯟꯕꯛꯀꯤ ꯂꯥꯟꯃꯤꯅ नाकन अनी चप्तुना लान तासनगदोरे हाबसि खंगदे मसिगिदमक महाकना मथक्सिदा लेप्तुना मखोइगी लानमिसिदा चंगसलक्तनब लाउरी अदुबु लानमिसिंगसिना येक्नब ओइरबोइ निंगदुना मंगोंदसु तेन पंकापता कापसलक्तुना लैरे महाकना खाम ngमद्रे महाकना हाइरबिसिंगि अमता ताबीद्रे सोमदना एडवर्ड की मनाक्ता एलामनासु बेबनबकी सिंगि लंबीदुदा मियोइ क्यामा चेन ख्रैबा पाउसि तमलरे अदुगो लानबन मथक्ता लेरंबा गेट nga अंबा लानमी म्यामदसु अमता लैबा उद्रे मसिदगी एडवर्डना पंथबा तौदुना वाखल खंथबा तौदुना मागी लानमिसिंगसिदा बेबनबक्सि पुरा ओइना खुदुम चन्नबगिदमक चंगसलसि आजु याथंग पीख्रे मसिदा उत्रित की मचानुपासिनदी स्कॉटलैंड की लाकनी हाइबा लानमिसिंगदु मतुंगलोमदा मखोइगी मनाकलोमदा नक्सलमगनी थौरांगसि तौबिगनु हाइदुना कन्ना येली अदुबु किंग एडवर्डना अंगांगसिगि वाफमसि ताद्रे वाफमसि ताबगी महुत नंगदी लानमिसु नत्ते अदुना तुंगदा लेहौ हाइदुना थीना ngangamlaga लानमी खरा थममलगा मागा लोइनना लानमी खुदिमक बेबनबक तमना चंगसलगली मखोइ हेक चंगसनबा हौखिबगा मतुंगलोमदा लेरिबा उमंगसिदगी स्कॉटलैंड की लानमिसिंगसिसु फाउदोरक्तुना संत्री तादुना लेहौरिबा सेक्शन लानमिसिंगसि याथतुना हातुना चंगसलगली मसिदा उत्रित की मचानुपासिसु मकोक्ता सिलना थोममबदगी यान मांगदुना लेहौरी हुजिक एडवर्ड होइदी मतुंगलोमदा चेंसलइबा स्कॉटलैंड की लानमिसिंगसि उदबिदा मांगलोमदा दुमक चंगसलगली अदुबो हुजिक स्कॉटलैंड की लानमिसिंग यौसलक्तुना मतुंग थंगबा सेक्शन लानमिसिंगसि हातपा तुप्पा हौरक्रे तुंगदा लांगनरक्पा ताबदगी मखोइजु लाइथोक्तुना येंगबदा स्कॉटलैंड की यामलबा लानमी म्याम अमना मखोइबु क्वेश्चनदुना नाकल अमदा पुलप तकथोरक्ले मखोइजु ngamnabubudi thengnai adubu पोजिशन लेहौदबा मरमना स्कॉटलैंड की लानमिसिंगसिना तक्सनबा हेलगली सोमदा मनुंगलोबदगी किंग कॉन्स्टेंटिनसु विटगर की बेबनबकी लानमिसिंगसिगा मपाना चेंथोरक्तुना गेट थुगाइना होनरमलिबा सेक्शन लानमिसिंगसि याथतुना पुलप चेंथोरक्ले अदुगा किंग एडवर्ड होइबु मखोइ म्यामना पुलप क्वेश्चनदुना समुद्रगी लैराय अमदा इंथकिनबा पुलप तकथोरक्ली मसि उबदा फेनंदी पंगमल्ली हाइदुना साउबदा लोइरे हुजि उत्रिना नाकल अमदा बाइकिंग्स लानमी खरा लानफमसि येंगमगा हनखिबसि उरे मसिदा महाकु चिंगनबा लैबदगी मतेंग नीरुनबगिदमक मखोइगुमसु कोनुंगसिदगी सगोनसि यांगना थौदुना चटख्रे सोमदा लानफमसिदना स्कॉटलैंड की लानमिसिंग अमदी बेबनबकी लानमिसिंगसिना एडवर्ड की सेक्शन लानमिसिंगसिबु समुद्रगी ngमलबा लैराइसिदा तपतपना इंथोरक्पदगी मथंग मथंग ताबा होनख्रे मखोइनासु ngangnababudi honai adubu इंथरक्पना हेनबदगी ngakpa ngamnadre सोमदना उत्री होइसु बाइकिंग्स खरा लैखिबा उखिबा मफमदु लाकपदा लेरमलिबसि मचानुपी स्टुएरागी टीमदु ओइदुना लेरमली मखोइसि रानी एल्सोइना हाइबदगी लान अदु मतेंग पांगनाबगिदमक लाकलंबनी अदुबु लानफमदु माइथीबगी फिबमदु लेरमबदुदा मखोइ हन्दुना चटपो ओइरमले मसिदा उत्रिना चंगसलदुना मचानुपी स्टुएरादा लानफमसि मतेंग पांगबिनबा हाइरि मसिदा स्टुएराना हाइरगली बा लानफमदु अखोइना माइ पाकपा ngamlaroi लानफमदु एडवर्डना पंगबदगी माइथी हेलबनी अइसु अइगी बाइकिंग्स लानमिसिंगसि लानफमदु मतेंग पांगनाबगिदमक लाकपनी अदुबु हुजिकि मतम हेनख्रे अखोइना मखोइबु कनबा ngamlaroi अदुना बासु अखोइगा पुन्ना चक्रसि नत्रबदि बासु खुदोंग थिनिंगाइ ओइरे हाइरि मसिदा फेननगा सिटिकनदी अखोइदि खुदोंग थीबसि उरगा चेनगदबा मीदि नत्ते हाइरगली उत्रिना मुक्तपना हाइरगली होइ लानफमसि हुजिकति खुदोंग थिनिंगाइबुदि ओइरे अदुबु अमुक्तंगदि होनरगदि येंगसि हाइरि अदुबु हुजिक स्टुएराना चटसि हाबसि सुंया याद्रे मसिदगी उत्रिना मकाताना हाइरि नंग लेमिनरंबा नचिनाउगुंबा मयामा लानफमसिदा याहौरिबनी एथेल्स्टेन मसामक्सु डाइरेक्ट लानफमदुदा लेहौरि मचानुपी स्टुएराना मुखुमगली हुजिकति आइदि सिक्टिगरगी नुपीनी अदुना मंगोंदगी हेना अतैदि का हेना दरकार ओइदरे हाइरगली उत्रिना मोहाइरि
ngasisu nangi na puroiba sekigar du hingduna leramagadi aina hairibasi yaramgadabani nangi na jinau mayam kannabagi damak mateng panglamgadabani masida stoyagi biking sena amanu maragli hojike khoi biking singna section gi damakta thawai thaba la thengna babsi oiraroi mokhoina khoibu inthoraklabani hairi utrina mukhumli nangi wafam dubdi chummi adu phiretu king edward khatana lepkibani section khudimakta tainawadi yaroi hairi edward ki mama elsoina su stoyada karigumana khoina lanpam chi mateng panglagadi madugi matik chaba mamal mana pigani hairi masida stoyana yam sauna rani elsoita wansalak tuna ragli adomdi tumina leibiko adomnai khoida kaimta piba ngamgadaba natte haragli masida elsoichu ikaibadagi tumina laikre utrina muktak naragli hoi mana piba ngamdrabasu aina di ngamgani ai kanano habasi nakhoi na su loina khanglibani aina matam chupada nakhoi ga punduna hingakpani haiduna biking singna sinaba thorna paiba nungdang dugi medal yaw lik asibu puthoktuna makhata ragli nakhoi na ningliba lai adu ai su laini aina section jati da pok poizarabasu hingbadi ngasi phawa biking singi punsida hingli aduna aina matam chupada section namadi biking singda chan mirai nai kiba leite animak aigidi imung manung ngaktani masimang ngasi su isorna khoi myamu mafam sida punna thengna libani aduna nakhoina aibu tongana inthoktuna thamba yaroi ngasi aigi damak amadi nothrambi agi damak lan thengna basi yawbiu karigumba lan phamse khoina mai paktuna mafam chibu khudum chanba ngamlabadi nothrambi ari balamsi biking samadi section gi apunba lam habdu oigani aigi matengda pangbiu mafam sida dom mayamsu santi oina leinaba mafam pigani ngasi aina wasakuna haribsini matungda mafam sida biking samata sialoi mayamgi leinaba mafam chu mafam sida pigani aina haijaribsi section singi damakta thengno haiba natte adom adongi ipa ipu singna pamjaramba adu phangnaba hona biu haijabani nothrambi hariba lamdam sigi damakta adom adongi ipa ipu singna thaplaba lamdam dudagi mathwai khubakta haptuna ising landu laklaga mafam sida khunda leitana ba hona jarambani aduna ngasi aigi iteng pangbiduna ipa ipu singi pandamdu phangnaba hona biu aina ngasi mayamda thamoi sengna wasakatuna haijari hoju utrit ko wafam sida bikings mayam si mamitagi mapirang chenduna lantham si mateng pangwada yanakre chomna king edward hoichu scotland gi lanmi singchena sumjum taksalakpadagi matung thangba mokhogi lanmi phanayam makhada taaduna sikre makhoju inkhan abadi yam kan honari adubu lanmi singji mayeng sumjum tarakpana mine inchelakpana helagli hojik section gi lanmi singsi lanthengna badi lairadana wangaba leirai mapan sida lepnaduna kapna launa ba pawbo yaure hoji inchelaba scotland gi lanmi amana matung longda mi langbagi konjel tabadagi leithoktuna yengpada ayengbai khodachu apenba mongda utri amadi machanupi stoera bikings mayam sikoloinana mafam sida chensalagli masiuda scotland gi lanmi singsi pakhanaba phaunare hoji utrina luchingliba bikings mayam sina mafam si oksalakuna chongchanaraga scotland gi lanmi singsi mathang mathang hatpa tuppa mu hawragli matang swai gi fight chensi ayengbai khoda apenba habdu oire hoji mo scotland gi lanmi singsi mathang mathang mayeng mu taraktuna biking samadi section gi marakta makhoi muk chappa habdu oire lanpham jida stoeragi biking slami myam gi senapati jisu mafam sida thawai thakre seramdai phaw mana scotland gi lanmi singsi yanthat tuna halamli masi uda stoera chu mamitagi mapi sintari mana sumagi sena si kan mana ngaudre hoje scotland gi lanmi singsi mathang mathang mayeng tarakpana king edward hoi section lanmi singchena su mathak lomda inkhat pangamagli masiragi scotland gi lanmi singsi mathwai hingna chena basu yaure masiragi scotland gi king constantine su lanpham si makhona mai thiragani habsi khangmadagi magi sena amada hairi hoji makna khoi khana chatuna beban bag hariba konung si mai thadouchu ai khoi gi yumthang na bajaga da asiguma mapangan kanba konung se leheloidabani aduga maru oiba mi khara su phajana ba thorang to haiduna yathang pikre masiragi scotland gi lanmi khara lanpham si thadoklamlaga beban bag konung si mai thaba horogli masidaju widgarna mai thagadagi chensalagli scotland gi lanmi singsi ten kap tuna hali utrina so zik scotland gi lanmi singchina makhoi gi mioi khara phajan basi ure masirigi mahangna so phada pyaling hoida scotland gi senapati si phajana ba yathang piri king edward chu lanpham sida wanthak jibadagi phenana protection tawdun lairi utrina suna kanda laithoktu yengmada maga chawna yekna ba oriba widgardi lanpham si yauram dabida konung manungda laibsi ure masirigi mahak mathanta konung si tamna chensankre lanpham sidana scotland gi lanmi singsi ayamana mathwai mangle aduga hingliba khara sina mathwai hingjana bagi namak chenari masibo ethel chen amadi section lanmi khara tanarakada utrina konung manungda mathanda chensan khribsi ure masirigi ethel chen su utriki matung inaduna chensalagli somdo utrichu manung se yoropaga widgarna thangsang ama paiduna ngaidu leramli aduga hairagli nang mafumduda gek henjalakpada nathwai mangani hairi utrina su usitana hairi hojiki nang noina ingonda nathwai kanbinaba nijagadabani nangdi mamangda su aiga lanthengna ba ki khibada hairi
ꯋꯤꯠꯀꯔꯁꯨ ꯀꯤꯅ ꯑꯗꯨꯃꯛ ꯈꯨꯃꯛꯂꯤ ꯍꯣꯏ ꯑꯩ ꯅꯪꯒ ꯂꯥꯟꯊꯦꯡꯅꯕ ꯀꯤ ꯃꯔꯝꯗꯤ ꯅꯪꯗꯤ ꯃꯃꯤꯡ ꯂꯩꯔꯕ ꯋꯥꯔꯤꯌꯔꯅꯤ ꯑꯗꯨꯅ ꯐꯥꯏꯠ ꯑꯁꯤ ꯃꯥꯟꯅꯅ ꯊꯦꯡꯅꯅꯕꯒꯤꯗꯃꯛ ꯃꯤ ꯑꯅꯤꯃ ꯊꯧꯔꯥꯡ ꯇꯧꯗꯨꯅ ꯊꯝꯂꯕꯅꯤ ꯍꯥꯏꯗꯨꯅ ꯃꯈꯣꯏ ꯑꯍꯨꯝꯒ ꯎꯇ꯭ꯔꯤꯠ ꯃꯊꯟꯇꯒ ꯐꯥꯏꯠ ꯇꯧꯅꯕ ꯍꯥꯏꯔꯛꯂꯤ ꯃꯁꯤꯗ ꯎꯇ꯭ꯔꯤꯠꯅꯁꯨ ꯍꯥꯏꯔꯤ ꯅꯪꯗꯤ ꯂꯨꯆꯤꯡꯕ ꯑꯃ ꯑꯣꯏꯔꯒ ꯏज्ꯖꯠ ꯂꯩꯅ ꯂꯥꯟꯊꯦꯡꯅꯕꯗꯨ ꯄꯥꯝꯗꯕꯔꯥ ꯋꯤꯠꯒꯔꯅ ꯑꯃꯨꯛ ꯈꯨꯃꯛꯂꯤ ꯏज्ꯖꯠꯀꯤꯗꯃꯛ ꯈꯟꯗꯨꯅ ꯉꯝꯂꯣꯏꯗꯕꯗ ꯂꯥꯟꯊꯦꯡꯅꯔꯒ ꯑꯁꯤꯒꯨꯝꯕ ꯀꯣꯅꯨꯡ ꯑꯁꯤ ꯐꯪꯒꯗꯕ ꯅꯠꯇꯦ ꯏज्ꯖꯠꯀ ꯊꯋꯥꯏꯅ ꯍꯦꯟꯅ ꯂꯨꯏ ꯍꯥꯏꯗꯨꯅ ꯃꯈꯣꯏ ꯑꯍꯨꯝꯒ ꯍꯧꯖꯤꯛ ꯎꯇ꯭ꯔꯤꯠ ꯃꯊꯟꯇꯒ ꯐꯥꯏꯠ ꯇꯧꯕ ꯍꯧꯔꯛꯂꯤ ꯑꯗꯨꯕꯨ ꯍꯧꯖꯤꯛ ꯎꯇ꯭ꯔꯤꯠꯅ ꯂꯥꯟꯃꯤ ꯑꯅꯤꯁꯤꯗꯤ ꯌꯥꯝ ꯂꯥꯏꯅ ꯍꯥꯠꯇꯣꯛꯈ꯭ꯔꯦ ꯃꯁꯤꯒꯤ ꯇꯥꯟꯖꯥ ꯂꯧꯗꯨꯅ ꯋꯤꯠꯒꯔꯁꯨ ꯀꯣꯅꯨꯡ ꯃꯅꯨꯡꯂꯣꯝꯗ ꯆꯦꯟꯁꯤꯟꯈ꯭ꯔꯦ ꯃꯁꯤꯕꯨ ꯑꯃꯨꯛ ꯎꯇ꯭ꯔꯤꯠꯅ ꯇꯥꯟꯅꯔꯛꯂꯤ ꯃꯐꯝꯁꯤꯗ ꯍꯧꯖꯤꯛ ꯑꯦꯊꯦꯜꯁꯇꯦꯟꯁꯨ ꯌꯧꯁꯤꯜꯂꯛꯂꯦ ꯃꯥꯅꯁꯨ ꯎꯇ꯭ꯔꯤꯠꯇ ꯂꯥꯎꯔꯤ ꯅꯊꯟꯇꯒ ꯂꯥꯟꯊꯦꯡꯅꯅꯕ ꯍꯣꯠꯅꯔꯤꯕꯗꯨ ꯈꯨꯗꯣꯡ ꯊꯤꯅꯤꯡꯉꯥꯏꯅꯤ ꯍꯥꯏꯗꯨꯅ ꯑꯗꯨꯕꯨ ꯍꯧꯖꯤꯛ ꯎꯇ꯭ꯔꯤꯠꯅ ꯆꯦꯟꯁꯤꯟꯈ꯭ꯔꯤꯕꯁꯤ ꯑꯦꯊꯦꯜꯁꯇꯦꯟꯅꯗꯤ ꯃꯥꯏꯀꯩ ꯈꯪꯍꯧꯗꯕꯗꯒꯤ ꯃꯥꯁꯨ ꯅꯥꯀꯟ ꯑꯃꯗ ꯈꯣꯟꯖꯦꯜ ꯈꯔ ꯇꯥꯕꯗꯒꯤ ꯆꯦꯟꯁꯤꯜꯂꯛꯂꯤ ꯑꯗꯨꯕꯨ ꯍꯧꯖꯤꯛ ꯃꯥꯅ ꯆꯪꯁꯤꯜꯂꯤꯕ ꯅꯥꯀꯟꯁꯤꯗ ꯂꯩꯔꯝꯂꯤꯕꯁꯤꯗꯤ ꯄꯨꯛꯆꯦꯜ ꯁꯦꯡꯗꯕ ꯑꯦꯊꯦꯂꯦꯝꯅꯤ ꯑꯦꯊꯦꯜꯁꯇꯦꯟ ꯍꯧꯖꯤꯛ ꯃꯥꯒꯤ ꯊꯥꯡ ꯁꯣꯔꯤꯁꯤ ꯁꯠꯇꯨꯅ ꯑꯦꯊꯦꯂꯦꯝꯒꯤ ꯉꯛꯁꯝꯗ ꯊꯝꯗꯨꯅ ꯍꯥꯏꯔꯤ ꯂꯥꯟꯐꯝꯁꯤ ꯊꯣꯛꯅꯕ ꯍꯣꯠꯅꯔꯝꯕ ꯅꯪꯅ ꯎꯆꯤꯒꯨꯝꯅ ꯃꯐꯝꯁꯤꯗ ꯂꯣꯠꯂꯤꯕ ꯀꯔꯤꯒꯤꯅꯣ ꯅꯪꯁꯤꯅ ꯃꯤꯠ ꯑꯅꯤꯁꯤ ꯀꯣꯠꯊꯣꯛꯇꯨꯅ ꯍꯨꯏꯗ ꯄꯤꯖꯊꯣꯛꯑꯕꯁꯨ ꯄꯦꯜꯂꯔꯣꯏ ꯍꯥꯏꯔꯤ ꯇꯥꯟꯖꯥꯁꯤꯗ ꯃꯅꯥꯎꯅꯨꯄꯥ ꯊꯣꯛꯏꯕ ꯑꯦꯜꯐ꯭ꯔꯦꯗꯁꯨ ꯊꯥꯡ ꯑꯃ ꯄꯥꯏꯗꯨꯅ ꯆꯪꯁꯤꯜꯂꯛꯂꯒ ꯑꯦꯊꯦꯜꯁꯇꯦꯟꯗ ꯃꯄꯨꯕꯨ ꯍꯥꯠꯀꯦ ꯍꯥꯏꯔꯒꯗꯤ ꯃꯥꯕꯨ ꯍꯥꯟꯅ ꯃꯥꯏꯊꯤꯕ ꯄꯤꯒꯗꯕꯅꯤ ꯍꯥꯏꯗꯨꯅ ꯆꯦꯂꯦꯟꯖ ꯇꯧꯔꯛꯂꯤ ꯃꯁꯤꯗ ꯑꯦꯊꯦꯜꯁꯇꯦꯟ ꯑꯃꯨꯛ ꯈꯨꯝꯂꯤ ꯅꯪꯅ ꯍꯧꯖꯤꯛꯁꯨ ꯑꯗꯨꯒꯤ ꯋꯥꯈꯜꯗꯨ ꯈꯟꯗꯨꯅ ꯂꯩꯔꯒꯗꯤ ꯅꯪꯁꯤ ꯈ꯭ꯋꯥꯏꯗꯒꯤ ꯄꯪꯕ ꯃꯤꯅꯤ ꯃꯍꯥꯛꯅ ꯅꯪꯉꯣꯟꯗ ꯑꯃꯗꯤ ꯋꯣꯁꯦꯛꯁꯇ ꯀꯌꯥꯔꯛ ꯍꯟꯅ ꯅꯝꯊꯥꯛ ꯇꯧꯈ꯭ꯔꯕꯅꯤ ꯉꯁꯤꯗꯤ ꯅꯪꯁꯨ ꯅꯄꯨꯁꯤꯗ ꯍꯪꯉꯨꯗꯅ ꯃꯥꯒꯤ ꯈꯨꯠꯁꯤ ꯀꯅꯥꯒꯤ ꯏ ꯇꯩꯒꯦ ꯍꯥꯏꯕꯗꯨ ꯑꯦꯊꯦꯂꯦꯝꯅ ꯇꯞꯅ ꯑꯗꯨꯃꯛ ꯍꯥꯏꯔꯛꯂꯤ ꯑꯩꯅ ꯉꯁꯤ ꯐꯥꯎꯕ ꯍꯣꯠꯅꯗꯨꯅ ꯂꯥꯛꯂꯤꯕꯁꯤ ꯑꯦꯜꯐ꯭ꯔꯦꯗꯀꯤꯗꯃꯛꯇꯅꯤ ꯃꯥꯕꯨ ꯀꯟꯅꯕ ꯇꯧꯈꯤꯕ ꯉꯥꯛꯇꯅꯤ ꯃꯁꯤ ꯏꯁꯨꯅꯨꯄꯥ ꯑꯦꯜꯐ꯭ꯔꯦꯗꯅꯁꯨ ꯈꯪꯕꯅꯤ ꯍꯥꯏꯔꯤ ꯑꯦꯊꯦꯜꯁꯇꯦꯟ ꯑꯃꯨꯛ ꯂꯥꯎꯗꯨꯅ ꯍꯥꯏꯔꯤ ꯀꯔꯤꯒꯨꯝꯕ ꯑꯦꯜꯐ꯭ꯔꯦꯗꯅ ꯑꯁꯦꯡꯕ ꯈꯨꯗꯤꯡꯃꯛꯇꯨ ꯈꯪꯉꯝꯂꯒꯗꯤ ꯅꯪꯁꯨ ꯉꯁꯤ ꯐꯥꯎꯕ ꯍꯤꯡꯗꯨꯅ ꯂꯩꯔꯤꯕꯁꯤ ꯍꯤꯡꯂꯝꯂꯣꯏ ꯍꯧꯖꯤꯛꯃꯛ ꯃꯉꯣꯟꯗ ꯑꯁꯦꯡꯕ ꯋꯥꯐꯝꯁꯤꯡꯗꯨ ꯍꯥꯏꯌꯨ ꯍꯥꯏꯔꯤ ꯑꯦꯊꯦꯂꯦꯝꯁꯨ ꯃꯁꯨꯡꯐꯥ ꯑꯦꯜꯐ꯭ꯔꯦꯗꯇ ꯑꯁꯦꯡꯕꯁꯤꯡꯁꯤ ꯍꯥꯏꯕ ꯉꯝꯗ꯭ꯔꯦ ꯃꯁꯤꯗꯒꯤ ꯑꯦꯊꯦꯜꯁꯇꯦꯟꯅ ꯍꯥꯏꯔꯛꯂꯤ ꯑꯦꯜꯐ꯭ꯔꯦꯗ ꯋꯥꯐꯝꯁꯤ ꯇꯥꯔꯒꯗꯤ ꯅꯪꯒꯤ ꯊꯃꯣꯏ ꯀꯥꯏꯕ ꯍꯥꯏꯕꯗꯨꯗꯤ ꯑꯣꯏꯔꯒꯅꯤ ꯇꯧꯕꯇꯕꯨ ꯅꯪꯅ ꯈꯪꯗꯕꯗꯤ ꯌꯥꯗꯕꯅꯤ ꯅꯪꯒꯤ ꯏꯃꯥꯕꯨ ꯍꯥꯠꯈꯤꯕꯗꯨ ꯅꯪꯅ ꯉꯁꯤ ꯊꯥꯖꯅ ꯂꯩꯃꯤꯟꯅꯔꯤꯕ ꯅꯪꯒꯤ ꯄꯨꯄꯨ ꯑꯦꯊꯦꯂꯦꯝꯅꯅꯤ ꯍꯥꯏꯔꯛꯂꯤ ꯃꯁꯤꯗꯒꯤ ꯑꯦꯜꯐ꯭ꯔꯦꯗꯅꯁꯨ ꯋꯥꯐꯝꯁꯤꯡꯁꯤ ꯑꯁꯦꯡꯕꯔꯥ ꯍꯥꯏꯗꯨꯅ ꯃꯄꯨꯗ ꯇꯛꯈꯠꯂꯛꯂꯤ ꯑꯦꯊꯦꯂꯦꯝꯁꯨ ꯀꯞꯅ ꯑꯗꯨꯃꯛ ꯇꯞꯅ ꯍꯥꯏꯔꯛꯂꯤ ꯊꯧꯗꯣꯛꯇꯨ ꯁꯣꯏꯈꯤꯕꯗꯒꯤ ꯊꯣꯛꯈꯤꯕꯅꯤ ꯑꯩꯅ ꯊꯑꯣꯏnkꯩ ꯅꯪꯒꯤ ꯏꯃꯥꯕꯨ ꯍꯥꯠꯈꯤꯕ ꯅꯠꯇꯦ ꯍꯥꯏꯔꯛꯂꯤ ꯋꯥꯐꯝꯁꯤꯗꯒꯤ ꯑꯦꯜꯐ꯭ꯔꯦꯗꯁꯨ ꯃꯄꯨꯅ ꯊꯥꯗꯣꯛꯄ ꯃꯤꯅ ꯃꯃꯥꯕꯨ ꯍꯥꯠꯈꯤꯕꯅꯤ ꯍꯥꯏꯕ ꯋꯥꯐꯝꯁꯤ ꯉꯁꯤꯗꯤ ꯂꯣꯏꯅ ꯈꯪꯂꯦ ꯃꯁꯤꯗꯒꯤ ꯑꯦꯊꯦꯜꯁꯇꯦꯟꯗ ꯅꯪꯅ ꯊꯣꯛꯄ ꯇꯧꯍꯧꯔꯣ ꯍꯥꯏꯔꯝꯂꯒ ꯍꯟꯅ ꯌꯦꯡꯉꯝꯗꯕꯤꯗ ꯊꯃꯣꯏ ꯀꯥꯏꯅ ꯊꯣꯛꯈ꯭ꯔꯦ ꯃꯁꯤꯗꯒꯤ ꯑꯦꯊꯦꯜꯁꯇꯦꯟꯅ ꯑꯩꯅ ꯅꯪꯕꯨꯗꯤ ꯍꯥꯠꯂꯣꯏ ꯃꯔꯝꯗꯤ ꯅꯪꯒꯤ ꯂꯦꯝꯍꯧꯔꯤꯕ ꯄꯨꯟꯁꯤꯁꯤ ꯃꯩꯆꯥꯛꯁꯤ ꯈꯥꯡꯗꯨꯅ ꯋꯥꯅ ꯍꯤꯡꯗꯨꯅ ꯂꯩꯕꯗꯨ ꯌꯦꯡꯕ ꯄꯥꯝꯃꯤ ꯂꯩꯖꯍꯧꯔꯣ ꯍꯥꯏꯔꯝꯂꯒ ꯆꯠꯈꯤꯒꯦ ꯇꯧꯔꯤ ꯃꯁꯤꯗꯒꯤ ꯑꯦꯊꯦꯂꯦꯝꯅ ꯃꯁꯥꯗꯒꯤ ꯊꯥꯡ ꯁꯣꯔꯤ ꯑꯃ ꯁꯠꯇꯣꯛꯇꯨꯅ ꯑꯦꯊꯦꯜꯁꯇꯦꯟꯗ ꯃꯥꯅ ꯃꯁꯨꯅꯨꯄꯥ ꯑꯦꯜꯐ꯭ꯔꯦꯗꯄꯨꯗꯤ ꯊꯃꯣꯏ ꯁꯦꯡꯅ ꯅꯨꯡꯁꯤꯈꯤꯕꯅꯤ ꯍꯥꯏꯕ ꯄꯥꯎ ꯑꯁꯤ ꯇꯝꯕꯤꯌꯨ ꯍꯥꯏꯔꯝꯂꯒ ꯃꯊꯟꯇ ꯊꯤꯟꯖꯤꯟꯖꯗꯨꯅ ꯁꯤꯖꯈ꯭ꯔꯦ ꯑꯦꯊꯦꯜꯁꯇꯦꯟꯅꯁꯨ ꯈꯥꯝꯕ ꯅꯪꯍꯧꯗ꯭ꯔꯦ ꯁꯣꯝꯗ ꯅꯥꯀꯜ ꯑꯃꯗꯅ ꯎꯇ꯭ꯔꯤꯠꯅ ꯋꯤꯠꯒꯔꯕꯨ ꯀꯣꯏꯊꯤ ꯊꯤꯔꯛꯄꯗ ꯑꯃꯝꯕꯒꯤ ꯇꯥꯟꯖꯥ ꯂꯧꯗꯨꯅ ꯃꯇꯨꯡꯂꯣꯝꯗꯒꯤ ꯑꯦꯇꯦꯛ ꯇꯧꯔꯛꯂꯤ ꯑꯗꯨꯕꯨ ꯎꯇ꯭ꯔꯤꯠꯅ ꯌꯥꯝ ꯍꯩꯁꯤꯡꯅ ꯂꯩꯊꯣꯛꯇꯨꯅ ꯋꯤꯠꯒꯔꯕꯨ ꯅꯝꯁꯤꯟꯗꯨꯅ ꯊꯝꯈ꯭ꯔꯦ ꯑꯗꯨꯒ ꯂꯥꯎꯗꯨꯅ ꯍꯥꯏꯔꯤ ꯅꯪꯒꯤ ꯅꯆꯤꯟꯃꯛꯅ ꯍꯥꯏꯌꯨ ꯃꯐꯝꯁꯤꯒꯤ ꯃꯄꯨ ꯑꯁꯦꯡꯕ ꯀꯅꯥꯅꯣ ꯋꯤꯠꯒꯔꯅ ꯑꯃꯨꯛ ꯈꯨꯃꯛꯂꯤ ꯃꯐꯝꯁꯤꯒꯤ ꯃꯄꯨ ꯑꯁꯦꯡꯕꯗꯤ ꯍꯧꯖꯤꯛꯁꯨ ꯑꯩꯅꯤ ꯍꯧꯖꯤꯛꯃꯛ ꯅꯪꯅ ꯑꯩꯕꯨ ꯍꯥꯠꯂꯨ ꯑꯗꯨꯒ ꯃꯐꯝꯁꯤꯕꯨ ꯂꯧꯖꯍꯧꯔꯣ ꯃꯐꯝꯁꯤ ꯑꯩꯅ ꯏꯄꯥꯕꯨ ꯍꯥꯠꯂꯒ ꯂꯧꯍꯧꯕ ꯃꯐꯝꯅꯤ ꯃꯇꯨꯡꯗꯅ ꯑꯃꯨꯛ ꯅꯪꯒꯤ ꯅꯆꯥꯅ ꯅꯪꯕꯨ ꯑꯃꯨꯛ ꯍꯥꯠꯂꯒ ꯃꯐꯝꯁꯤꯗ ꯑꯃꯨꯛ ꯄꯥꯟꯒꯅꯤ ꯃꯁꯤ ꯑꯩꯈꯣꯏꯒꯤ ꯁꯥꯒꯩꯒꯤ ꯆꯠꯅꯕꯤꯅꯤ ꯍꯥꯏꯔꯛꯂꯤ ꯃꯁꯤꯗꯒꯤ ꯎꯇ꯭ꯔꯤꯠꯅ ꯃꯗꯨ ꯑꯣꯏꯗ ꯄꯥꯗꯕ ꯋꯥꯐꯝꯅꯤ ꯍꯥꯏꯗꯨꯅ ꯋꯤꯠꯒꯔꯁꯤ ꯃꯈꯥꯗ ꯂꯪꯊꯈ꯭ꯔꯦ ꯑꯗꯨꯒ ꯃꯆꯤꯟ ꯇꯨꯝꯕ ꯌꯣꯠꯆꯩ ꯑꯃꯗ ꯂꯦꯡꯗꯨꯅ ꯁꯤꯔꯦ ꯇꯥꯟꯖꯥꯁꯤꯗ ꯃꯄꯥꯟꯂꯣꯝꯗ ꯑꯦꯊꯦꯜꯁꯇꯦꯟꯅ ꯌꯥꯝ ꯄꯥꯈꯠꯅ ꯎꯇ꯭ꯔꯤꯠꯄꯨ ꯀꯧꯔꯛꯂꯤ ꯎꯇ꯭ꯔꯤꯠꯁꯨ ꯊꯣꯛꯂꯛꯇꯨꯅ ꯌꯦꯡꯕꯗ ꯀꯣꯅꯨꯡꯁꯤꯒꯤ ꯁꯔꯨꯛ ꯈꯔ ꯃꯩ ꯆꯥꯛꯇꯨꯅ ꯂꯩꯔꯝꯂꯦ ꯃꯁꯤ ꯁ꯭ꯀꯣꯠꯂꯦꯟꯒꯤ ꯂꯥꯟꯃꯤꯁꯤꯡꯗꯨꯅ ꯊꯥꯕ ꯍꯧꯔꯝꯕꯅꯤ ꯃꯁꯤ ꯎꯕꯗ ꯎꯇ꯭ꯔꯤꯠꯇꯤ ꯃꯊꯃꯣꯏ ꯃꯆꯦꯠ ꯇꯥꯈ꯭ꯔꯦ ꯃꯥꯅ ꯃꯇꯝ ꯀꯨꯏꯅꯗꯒꯤ ꯅꯤꯡꯖꯔꯛꯄ ꯃꯪꯂꯥꯟ ꯑꯗꯨ ꯐꯪꯂꯕꯁꯨ ꯉꯁꯤꯗꯤ ꯇꯥꯡꯒꯣꯏ ꯑꯣꯟꯈꯤꯗꯧꯔꯦ ꯈꯟꯕꯗ ꯇꯔꯪꯅ ꯆꯠꯇꯨꯅ ꯃꯩꯅꯨꯡꯁꯤ ꯇꯞꯅ ꯆꯪꯁꯤꯜꯂꯛꯂꯤ ꯃꯁꯤꯗ ꯑꯦꯊꯦꯜꯁꯇꯦꯟꯅ ꯈꯥꯝꯗꯨꯅ ꯃꯐꯝꯁꯤꯗꯒꯤ ꯃꯊ꯭ꯋꯥꯏ ꯍꯤꯡꯅꯕ ꯃꯈꯣꯏꯅꯤ ꯆꯦꯟꯊꯣꯛꯈꯤꯅꯕ ꯍꯥꯏꯔꯤ ꯑꯗꯨꯕꯨ ꯎꯇ꯭ꯔꯤꯠꯅ ꯌꯥꯝ ꯁꯥꯎꯅ ꯑꯦꯊꯦꯜꯁꯇꯦꯟꯕꯨ ꯏꯟꯊꯣꯛꯇꯨꯅ ꯂꯥꯎꯔꯤ ꯑꯩꯅ ꯃꯐꯝꯁꯤꯗ ꯊꯋꯥꯏ ꯊꯥꯕ ꯍꯥꯏꯕꯁꯤ ꯑꯩꯒꯤ ꯂꯥꯏꯕꯛꯇ ꯇꯝꯂꯕꯅꯤ ꯅꯪ ꯆꯠꯈ꯭ꯔꯣ ꯍꯥꯏꯗꯨꯅ ꯀꯞꯇꯨꯅ ꯂꯥꯎꯔꯤ ꯇꯥꯟꯖꯥꯁꯤꯗ ꯏꯈꯪ ꯈꯪꯍꯧꯗꯅ ꯎꯇ꯭ꯔꯤꯠ ꯏꯁꯣꯔꯅ ꯆꯥꯟꯕꯤꯕꯒꯨꯝ ꯅꯣꯡ ꯃꯪꯁꯜꯂꯛꯇꯨꯅ ꯆꯨꯔꯛꯂꯤ ꯆꯥꯛꯂꯝꯂꯤꯕ ꯃꯩꯁꯤꯁꯨ ꯅꯣꯡ ꯆꯨꯔꯛꯄꯗꯒꯤ ꯇꯞꯅ ꯃꯨꯠꯊꯈꯤꯗꯨꯅ ꯄꯨꯡꯃꯨꯠ ꯃꯨꯠꯄ ꯍꯥꯏꯕꯗꯨ ꯑꯣꯏꯈ꯭ꯔꯦ ꯃꯁꯤꯗꯒꯤ ꯎꯇ꯭ꯔꯤꯠ ꯂꯩꯃꯥꯏꯗ ꯐꯝꯊꯗꯨꯅ ꯃꯊꯟꯇ ꯀꯞꯆꯗꯨꯅ ꯂꯩꯔꯤ ꯃꯁꯤꯗꯒꯤ ꯁꯤꯟꯁꯤ ꯍꯣꯡꯈꯤꯗꯨꯅ ꯀꯤꯡ ꯀꯣꯟꯁꯇꯦꯟꯇꯤꯟ ꯂꯥꯟꯐꯝꯁꯤ ꯃꯥꯏꯊꯤꯔꯕꯁꯨ ꯎꯇ꯭ꯔꯤꯠꯀꯤ ꯃꯔꯨꯑꯣꯏꯕ ꯃꯤ ꯈꯔ ꯐꯥꯔꯒ ꯃꯐꯝꯁꯤꯗ ꯆꯪꯁꯤꯜꯂꯛꯂꯤ ꯇꯁꯦꯡꯕꯗꯤ ꯃꯤꯑꯣꯏꯁꯤꯡꯁꯤ ꯐꯥꯗꯨꯅ ꯃꯥꯅ ꯁ꯭ꯀꯣꯠꯂꯦꯟꯗ ꯍꯟꯈꯤꯒꯦ ꯇꯧꯕꯅꯤ ꯑꯗꯨꯕꯨ ꯎꯇ꯭ꯔꯤꯠꯅꯁꯨ ꯃꯥꯒꯤ ꯂꯥꯂꯣꯡꯁꯤ ꯈꯪꯍꯧꯕꯗꯒꯤ ꯃꯥꯒꯤ ꯁꯦꯅꯥꯄꯇꯤ ꯑꯃ ꯐꯥꯖꯟꯗꯨꯅ ꯊꯝꯕꯗꯒꯤ ꯃꯐꯝꯁꯤꯗ ꯆꯪꯁꯤꯜꯂꯛꯂꯤꯕꯅꯤ ꯃꯁꯤꯗ ꯎꯇ꯭ꯔꯤꯠꯅ ꯀꯤꯡ ꯀꯣꯟꯁꯇꯦꯟꯇꯤꯟꯕꯨ ꯇꯔꯥꯝꯅ ꯑꯣꯛꯇꯨꯅ ꯃꯥꯒꯤ ꯃꯁꯛ ꯃꯃꯤꯡ ꯇꯥꯈ꯭ꯔꯦ ꯑꯗꯨꯒ ꯃꯐꯝꯁꯤꯒꯤ ꯑꯃꯗꯤ ꯅꯣꯔꯊꯝꯕꯤꯌꯥꯒꯤ ꯂꯨꯆꯤꯡꯕꯅꯤ ꯍꯥꯏꯕꯗꯨꯁꯨ ꯍꯥꯏꯔꯤ ꯀꯤꯡ ꯀꯣꯟꯁꯇꯦꯟꯇꯤꯟꯅꯁꯨ ꯃꯥꯅ ꯄꯥꯏꯁꯜꯂꯝꯕ ꯅꯣꯔꯊꯝꯕꯤꯌꯥꯒꯤ ꯂꯝ ꯃꯈꯩ ꯎꯇ꯭ꯔꯤꯠꯇ ꯁꯤꯟꯅꯔꯝꯗꯨꯅ ꯃꯥꯒꯤ ꯁꯦꯅꯥꯄꯇꯤꯁꯤ ꯄꯨꯗꯨꯅ
ꯃꯥꯅ ꯐꯥꯖꯤꯜꯂꯨꯔꯕ ꯎꯆꯦꯛꯀꯤ ꯃꯤꯑꯣꯏꯁꯤꯡꯁꯤ ꯊꯥꯗꯣꯛꯂꯝꯂꯒ ꯂꯥꯟꯐꯝꯁꯤ ꯃꯥꯏꯊꯤꯗꯨꯅ ꯃꯐꯝꯁꯤꯗꯒꯤ ꯍꯟꯈ꯭ꯔꯦ꯫ ꯁꯣꯝꯗ ꯃꯄꯥꯟꯂꯣꯝꯗꯅ ꯀꯤꯡ ꯑꯦꯗꯋꯥꯔꯗꯁꯨ ꯌꯥꯟ ꯃꯥꯡꯂꯨꯕꯗꯒꯤ ꯌꯥꯟ ꯇꯥꯔꯛꯇꯨꯅ ꯀꯣꯅꯨꯡꯂꯣꯝꯗ ꯃꯃꯥꯍꯣꯏꯒ ꯇꯞ ꯇꯞꯅ ꯆꯪꯁꯤꯜꯂꯛꯂꯤ꯫ ꯃꯁꯤꯗ ꯀꯤꯡ ꯀꯣꯟꯁꯇꯦꯟꯇꯤꯟꯁꯨ ꯃꯅꯨꯡꯗ ꯎꯆꯦꯛꯀ ꯋꯥꯔꯤ ꯄꯨꯝꯕ ꯂꯣꯏꯁꯤꯟꯅꯗꯨꯅ ꯃꯐꯝꯁꯤꯗꯒꯤ ꯍꯟꯈ꯭ꯔꯦ꯫ ꯃꯈꯣꯏꯅꯤ ꯈꯥꯅꯁꯨ ꯌꯦꯡꯅꯔꯤ꯫ ꯁ꯭ꯇꯨꯑꯦꯔꯥꯁꯨ ꯕꯦꯕꯟꯕꯔꯒꯀꯤ ꯀꯣꯅꯨꯡ ꯃꯅꯨꯡꯁꯤꯗ ꯆꯪꯁꯤꯜꯂꯛꯇꯨꯅ ꯃꯐꯝꯁꯤꯕꯨ ꯌꯦꯡꯖꯗꯨꯅ ꯃꯃꯤꯠꯇꯒꯤ ꯃꯄꯤꯔꯥꯡ ꯆꯦꯟꯖꯔꯤ꯫ ꯃꯄꯥꯒꯤ ꯃꯅꯥꯛꯇꯁꯨ ꯆꯦꯟꯁꯤꯟꯗꯨꯅ ꯍꯔꯥꯎꯃꯟꯕꯒꯤ ꯀꯞꯇꯨꯅ ꯀꯣꯜꯂꯤ꯫ ꯀꯤꯡ ꯑꯦꯗꯋꯥꯔꯗꯁꯨ ꯃꯐꯝꯁꯤꯗ ꯆꯪꯁꯤꯜꯂꯛꯂꯦ꯫ ꯃꯥ ꯆꯪꯁꯤꯜꯂꯛꯄꯗ ꯃꯌꯥꯝꯁꯤ ꯆꯞ ꯆꯞ ꯂꯦꯞꯈꯠꯅꯗꯨꯅ ꯂꯩꯔꯤ꯫ ꯃꯥꯅ ꯍꯧꯖꯤꯛ ꯎꯆꯦꯛꯀꯤ ꯃꯅꯥꯛꯇ ꯆꯪꯁꯤꯜꯂꯛꯇꯨꯅ ꯉꯁꯤ ꯃꯈꯣꯏ ꯃꯌꯥꯝꯒꯤ ꯃꯊ꯭ꯋꯥꯏꯕꯨ ꯎꯇ꯭ꯔꯤꯠ ꯑꯃꯗꯤ ꯁ꯭ꯇꯨꯑꯦꯔꯥꯒꯤ ꯚꯥꯏꯀꯤꯡꯁ ꯃꯌꯥꯝꯅ ꯀꯟꯕꯤꯕꯒꯤꯗꯃꯛ ꯊꯥꯒꯠꯄ ꯐꯣꯡꯗꯣꯛꯂꯤ꯫ ꯑꯗꯨꯒ ꯃꯁꯤꯒꯤꯗꯃꯛ ꯎꯇ꯭ꯔꯤꯠꯀꯤ ꯆꯥꯔꯣꯟ ꯁꯨꯔꯣꯟꯅ ꯃꯐꯝꯁꯤꯕꯨ ꯁꯥꯁꯟ ꯇꯧꯔꯒꯅꯤ ꯍꯥꯏꯗꯨꯅ ꯂꯥꯎꯊꯣꯛꯈ꯭रे꯫ ꯃꯁꯤꯗ ꯂꯩꯔꯤꯕ ꯃꯌꯥꯝꯁꯤꯁꯨ ꯍꯔꯥꯎꯕ ꯐꯣꯡꯗꯣꯛꯇꯨꯅ ꯎꯇ꯭ꯔꯤꯠꯀꯤꯗꯃꯛ ꯂꯥꯡꯅꯗꯨꯅ ꯂꯩꯈ꯭ꯔꯦ꯫ ꯁꯣꯝꯗꯅ ꯍꯤꯜꯅ ꯅꯨꯄꯥꯃꯆꯥ ꯑꯃꯈꯛ ꯄꯨꯗꯨꯅ ꯕꯦꯕꯟꯕꯔꯒꯀꯤ ꯀꯣꯅꯨꯡ ꯇꯝꯅ ꯂꯥꯛꯂꯤ꯫ ꯅꯨꯄꯥꯃꯆꯥꯁꯤꯅ ꯍꯥꯏꯔꯤ ꯃꯈꯣꯏꯅ ꯆꯠꯂꯤꯕꯁꯤ ꯀꯗꯥꯏꯗꯅꯣ ꯍꯥꯏꯗꯨꯅ꯫ ꯍꯤꯜꯅ ꯑꯃꯨꯛ ꯌꯥꯝ ꯍꯔꯥꯎꯅ ꯈꯨꯝꯂꯤ ꯉꯁꯤꯗꯤ ꯕꯦꯕꯟꯕꯔꯒꯀꯤ ꯂꯣꯔꯗ ꯑꯅꯧꯕ ꯑꯃ ꯁꯤꯜꯂꯦ꯫ ꯑꯗꯨꯅ ꯁꯤꯜꯂꯤꯕ ꯂꯣꯔꯗ ꯑꯗꯨꯅ ꯅꯪꯒꯤ ꯐꯦꯃꯤꯂꯤꯒꯤ ꯃꯔꯝꯗ ꯈꯔ ꯈꯪꯕ ꯃꯥꯜꯂꯤ꯫ ꯑꯗꯨꯅ ꯃꯥꯕꯨ ꯎꯅꯅꯕꯒꯤꯗꯃꯛ ꯅꯪꯕꯨ ꯄꯨꯗꯨꯅ ꯃꯐꯝꯗꯨꯗ ꯆꯠꯂꯤꯕꯅꯤ ꯍꯥꯏꯔꯤ꯫ ꯇꯁꯦꯡꯕꯗꯤ ꯑꯉꯥꯡꯁꯤ ꯎꯇ꯭ꯔꯤꯠꯀꯤ ꯃꯆꯥꯅꯨꯄꯥꯅꯤ꯫ ꯃꯥꯒꯤ ꯃꯃꯤꯡꯅ ꯑꯣꯁꯕꯔꯗ꯫ ꯃꯍꯥꯛꯁꯤ ꯃꯍꯥꯛ ꯄꯣꯛꯄꯗ ꯎꯇ꯭ꯔꯤꯠꯀꯤ ꯅꯨꯄꯤ ꯒꯤꯖꯤꯂꯥꯗꯨ ꯂꯩꯈꯤꯗꯕꯗꯒꯤ ꯎꯇ꯭ꯔꯤꯠꯅ ꯁꯥꯎꯗꯨꯅ ꯏꯟꯊꯣꯛꯇꯨꯅ ꯊꯝꯈꯤꯕꯅꯤ꯫ ꯑꯗꯨꯅ ꯉꯁꯤꯗꯤ ꯍꯤꯜꯅ ꯃꯄꯥꯕꯨ ꯃꯁꯛ ꯇꯥꯛꯅꯕꯒꯤꯗꯃꯛ ꯄꯨꯗꯨꯅ ꯂꯥꯛꯂꯤꯕꯅꯤ꯫ ꯐꯥꯗꯔ ꯄ꯭ꯌꯥꯂꯤꯡꯅꯁꯨ ꯃꯥꯔꯁꯤꯌꯥꯒꯤ ꯔꯥꯖꯀꯨꯃꯥꯔꯤ ꯑꯦꯜꯐꯤꯟꯕꯨ ꯄꯨꯗꯨꯅ ꯂꯥꯛꯂꯤ꯫ ꯑꯦꯜꯐꯤꯟꯁꯨ ꯍꯔꯥꯎꯅ ꯆꯦꯟꯁꯤꯜꯂꯛꯇꯨꯅ ꯃꯕꯣꯛꯍꯣꯏꯒ ꯎꯅꯈ꯭ꯔꯦ꯫ ꯃꯕꯣꯛ ꯑꯦꯜꯐꯤꯟꯅꯁꯨ ꯅꯪꯒꯤꯗꯃꯛ ꯈꯨꯗꯣꯜ ꯑꯃ ꯄꯣꯔꯛꯂꯕꯅꯤ ꯍꯥꯏꯗꯨꯅ ꯃꯥꯅ ꯅꯨꯡꯁꯤꯖꯔꯤꯕ ꯀꯥꯏꯟꯂꯥꯐꯄꯨ ꯎꯅꯍꯟꯈ꯭ꯔꯦ꯫ ꯃꯌꯥꯝꯁꯤ ꯍꯧꯖꯤꯛ ꯍꯔꯥꯎꯕꯗ ꯂꯣꯏꯅꯈ꯭ꯔꯦ꯫ ꯃꯁꯤꯗ ꯀꯤꯡ ꯑꯦꯗꯋꯥꯔꯗꯅ ꯅꯥꯏꯇꯣꯝ ꯂꯩꯔꯤꯕ ꯎꯇ꯭ꯔꯤꯠꯀꯤ ꯃꯅꯥꯛꯇ ꯆꯪꯁꯤꯜꯂꯛꯇꯨꯅ ꯍꯥꯏꯔꯤ ꯉꯁꯤꯗꯤ ꯑꯩꯁꯨ ꯃꯐꯝꯁꯤꯗ ꯂꯩꯒꯅꯤ꯫ ꯆꯥꯎꯔꯕ ꯄꯥꯔꯇꯤ ꯑꯃ ꯄꯥꯡꯊꯣꯛꯇꯨꯅ ꯑꯩꯅ ꯅꯪꯕꯨ ꯃꯌꯥꯝ ꯃꯥꯡꯗ ꯃꯐꯝꯁꯤꯒꯤ ꯂꯣꯔꯗ ꯑꯣꯏꯅ ꯂꯥꯎꯊꯣꯛꯀꯅꯤ꯫ ꯑꯗꯨꯒ ꯑꯩꯈꯣꯏꯅꯤ ꯏꯆꯤꯟ ꯏꯅꯥꯎꯒꯨꯝ ꯁꯥꯁꯟ ꯇꯧꯃꯤꯟꯅꯒꯅꯤ꯫ ꯏꯄꯥꯅ ꯄꯥꯝꯂꯝꯕ ꯏꯪꯂꯦꯟ ꯍꯥꯏꯔꯤꯕ ꯂꯝ ꯑꯗꯨ ꯉꯁꯤꯗꯤ ꯃꯄꯨꯡ ꯐꯥꯕ ꯑꯣꯏꯔꯒꯅꯤ꯫ ꯁ꯭ꯀꯣꯠꯂꯦꯟꯗꯒꯤ ꯃꯐꯝꯁꯤꯕꯨ ꯃꯄꯨꯡ ꯐꯥꯅ ꯅꯤꯡꯇꯝꯍꯜꯂꯒꯅꯤ ꯍꯥꯏꯔꯤ꯫ ꯍꯧꯖꯤꯛ ꯎꯇ꯭ꯔꯤꯠꯅ ꯑꯦꯗꯋꯥꯔꯗꯅ ꯍꯥꯏꯔꯤꯕ ꯋꯥꯐꯝꯁꯤꯡꯁꯤ ꯇꯥꯅꯤꯡꯗꯕꯒꯤ ꯃꯑꯣꯡ ꯑꯃꯁꯨ ꯇꯧꯔꯤ꯫ ꯃꯍꯥꯛꯅ ꯍꯧꯖꯤꯛ ꯇꯞꯅ ꯍꯥꯏꯔꯛꯂꯤ ꯁ꯭ꯀꯣꯠꯂꯦꯟꯗꯒꯤ ꯀꯤꯡ ꯀꯣꯟꯁꯇꯦꯟꯇꯤꯟꯅ ꯅꯣꯔꯊꯝꯕꯤꯌꯥꯒꯤ ꯃꯥꯅ ꯀꯟꯁꯤꯜꯂꯝꯕ ꯂꯝꯁꯤꯡꯕꯨ ꯊꯥꯗꯣꯛꯂꯝꯂꯦ ꯑꯩꯉꯣꯟꯗ ꯄꯤꯊꯣꯛꯂꯝꯂꯦ ꯍꯥꯏꯔꯤ꯫ ꯑꯦꯗꯋꯥꯔꯗ ꯑꯃꯨꯛ ꯍꯪꯂꯤ ꯊꯕꯛꯇꯨꯗꯤ ꯃꯥꯅ ꯀꯔꯝꯅ ꯇꯧꯔꯝꯂꯤꯕ ꯏꯔꯥꯏ ꯂꯥꯏꯅ ꯀꯃꯥꯏꯅ ꯍꯥꯏꯗꯣꯛꯂꯝꯂꯤꯕꯅꯣ ꯍꯥꯏꯗꯨꯅ ꯍꯪꯂꯤ꯫ ꯎꯇ꯭ꯔꯤꯠꯅ ꯑꯃꯨꯛ ꯈꯨꯝꯂꯤ ꯑꯩꯅ ꯃꯉꯣꯟꯗ ꯋꯥꯁꯛ ꯑꯃ ꯁꯛꯈ꯭ꯔꯦ ꯃꯗꯨꯗꯤ ꯑꯩꯅ ꯅꯣꯔꯊꯝꯕꯤꯌꯥꯕꯨ ꯀꯩꯗꯧꯅꯨꯡꯗ ꯑꯗꯣꯝꯒꯤ ꯂꯝꯁꯤꯡꯒ ꯄꯨꯟꯁꯜꯂꯣꯏ ꯍꯥꯏꯕꯗꯒꯤ ꯃꯥꯅꯁꯨ ꯑꯩꯉꯣꯟꯗ ꯂꯝꯁꯤꯡꯗꯨ ꯀꯠꯊꯣꯛꯂꯝꯕꯅꯤ꯫ ꯅꯈꯣꯏ ꯑꯅꯤ ꯁꯥꯟꯇꯤ ꯑꯣꯏꯅ ꯂꯩꯅꯕꯒꯤꯗꯃꯛ ꯑꯩꯅ ꯃꯌꯥꯏꯗ ꯂꯩꯗꯨꯅ ꯀꯅꯥꯝꯇꯗ ꯄꯨꯜꯂꯣꯏ ꯍꯥꯏꯗꯨꯅ ꯋꯥꯁꯛ ꯊꯣꯛꯈ꯭ꯔꯦ꯫ ꯑꯗꯨꯒ ꯅꯣꯔꯊꯝꯕꯤꯌꯥ ꯀꯅꯥꯝꯇꯒꯤ ꯃꯈꯥꯗꯁꯨ ꯂꯩꯔꯔꯣꯏ ꯅꯤꯡꯇꯝꯕ ꯂꯝ ꯍꯥꯏꯕꯗꯨ ꯑꯣꯏꯔꯒꯅꯤ ꯍꯥꯏꯔꯛꯂꯤ꯫ ꯑꯦꯗꯋꯥꯔꯗꯅ ꯑꯃꯨꯛ ꯍꯥꯏꯔꯛꯂꯤ ꯑꯗꯨꯕꯨ ꯃꯐꯝꯁꯤꯗ ꯂꯩꯔꯤꯕ ꯃꯤꯑꯣꯏꯁꯤꯡꯁꯤꯗꯤ ꯁꯦꯛꯁꯟ ꯖꯥꯇꯤꯅ ꯑꯅꯝꯕꯅꯤ꯫ ꯎꯇ꯭ꯔꯤꯠꯅ ꯑꯃꯨꯛ ꯈꯨꯝꯂꯤ ꯃꯗꯨꯁꯨ ꯑꯆꯨꯝꯕꯅꯤ꯫ ꯅꯣꯔꯊꯝꯕꯤꯌꯥꯗ ꯂꯩꯔꯤꯕꯁꯤ ꯁꯦꯛꯁꯟ ꯖꯥꯇꯤꯅ ꯑꯅꯝꯕꯅꯤ ꯑꯗꯨꯕꯨ ꯑꯗꯣꯝꯒꯤ ꯃꯈꯥꯗ ꯂꯩꯕ ꯃꯤꯑꯣꯏꯁꯤꯡ ꯍꯥꯏꯕꯗꯨꯗꯤ ꯑꯣꯏꯔꯔꯣꯏ꯫ ꯑꯩꯅꯁꯨ ꯑꯗꯣꯝꯗ ꯆꯍꯤꯒꯤ ꯑꯣꯏꯕ ꯇꯦꯛꯁꯁꯨ ꯄꯤꯖꯔꯛꯀꯅꯤ꯫ ꯇꯧꯕꯇꯕꯨ ꯃꯐꯝꯁꯤ ꯅꯤꯡꯇꯝꯕ ꯅꯣꯔꯊꯝꯕꯤꯌꯥ ꯑꯣꯏꯅ ꯑꯗꯨꯃꯛ ꯂꯩꯒꯅꯤ꯫ ꯃꯐꯝꯁꯤ ꯑꯗꯣꯝꯅ ꯍꯤꯡꯂꯤꯉꯩ ꯃꯇꯝꯗꯗꯤ ꯏꯪꯂꯦꯟꯒꯤ ꯁꯔꯨꯛ ꯑꯃ ꯍꯥꯏꯕꯗꯨ ꯑꯣꯏꯔꯔꯣꯏ ꯍꯥꯏꯔꯛꯂꯤ꯫ ꯋꯥꯐꯝꯁꯤꯗ ꯀꯤꯡ ꯑꯦꯗꯋꯥꯔꯗ ꯎꯇ꯭ꯔꯤꯠꯇ ꯃꯤꯠ ꯈꯥꯅ ꯌꯦꯡꯉꯛꯇꯨꯅ ꯑꯩꯈꯣꯏꯅ ꯅꯪꯕꯨ ꯊꯥꯖꯕꯗꯒꯤ ꯅꯪꯒꯤꯗꯃꯛ ꯊꯕꯛ ꯀꯌా ꯑꯃ ꯇꯧꯕꯤꯈ꯭ꯔꯦ꯫ ꯃꯁꯤ ꯐꯥꯎꯕ ꯉꯁꯤꯁꯨ ꯅꯪꯅ ꯑꯩꯒꯤ ꯁꯥꯒꯩꯗ ꯃꯤꯅꯝ ꯅꯝꯂꯤ ꯅꯝꯊꯥꯛ ꯇꯧꯅꯕ ꯍꯣꯠꯅꯔꯤ꯫ ꯎꯇ꯭ꯔꯤꯠ ꯑꯃꯨꯛ ꯈꯨꯝꯃꯛꯂꯤ ꯑꯩꯅ ꯃꯗꯨꯃꯛꯇꯤ ꯈꯟꯈꯤꯕ ꯂꯩꯇꯦ꯫ ꯅꯣꯔꯊꯝꯕꯤꯌꯥ ꯍꯥꯏꯔꯤꯕ ꯂꯝꯁꯤ ꯅꯣꯡꯃ ꯅꯠꯇ꯭ꯔꯒ ꯅꯣꯡꯃꯗꯤ ꯇꯨꯡꯗ ꯍꯧꯔꯛꯀꯗꯕ ꯑꯗꯣꯝꯒꯤ ꯁꯥꯒꯩꯒꯤ ꯃꯤꯑꯣꯏ ꯑꯃꯅ ꯃꯐꯝꯁꯤꯕꯨ ꯂꯧꯁꯤꯟꯗꯨꯅ ꯏꯪꯂꯦꯟ ꯍꯥꯏꯔꯤꯕ ꯂꯝ ꯑꯗꯨ ꯁꯥꯒꯠꯄ ꯉꯝꯕ ꯑꯣꯏꯁꯅꯨ꯫ ꯑꯩꯅꯁꯨ ꯑꯗꯣꯝꯕꯨ ꯃꯁꯛ ꯃꯨꯟꯅ ꯈꯪꯖꯩ꯫ ꯑꯗꯣꯝꯒꯤ ꯋꯥꯈꯜꯂꯣꯟ ꯄꯨꯛꯆꯦꯜ ꯐꯖꯅ ꯈꯪꯖꯩ꯫ ꯑꯗꯣꯝꯅ ꯂꯩꯔꯤꯕ ꯃꯐꯝꯗꯨꯒꯤ ꯃꯇꯤꯛ ꯆꯥꯕ ꯅꯤꯡꯊꯧꯅꯤ꯫ ꯑꯗꯨꯕꯨ ꯏꯪꯂꯦꯟ ꯍꯥꯏꯔꯤꯕ ꯂꯝ ꯑꯗꯨ ꯄꯨꯟꯁꯟꯕ ꯉꯝꯒꯗꯕ ꯃꯤꯑꯣꯏ ꯑꯗꯨꯗꯤ ꯃꯤꯄꯨꯝ ꯈꯨꯗꯤꯡꯃꯛꯅ ꯌꯥꯕ ꯖꯥꯇꯤ ꯈꯨꯗꯤꯡꯃꯛ ꯅꯨꯡꯁꯤꯕ ꯉꯝꯕ ꯃꯤꯑꯣꯏ ꯍꯥꯏꯕꯗꯨ ꯑꯣꯏꯒꯗꯕꯅꯤ꯫ ꯑꯗꯨꯕꯨ ꯑꯗꯣꯝꯗꯤ ꯑꯗꯨꯒꯨꯝꯕ ꯃꯤ ꯑꯗꯨ ꯑꯣꯏꯗ꯭ꯔꯦ ꯍꯥꯏꯕꯁꯤ ꯀꯌꯥꯔꯛ ꯍꯟꯅ ꯊꯕꯛꯅ ꯎꯠꯈ꯭ꯔꯦ꯫ ꯑꯗꯣꯝꯅ ꯁꯦꯛꯁꯟ ꯑꯃꯗꯤ ꯚꯥꯏꯀꯤꯡꯁꯤꯡꯒꯤ ꯃꯔꯛꯇ ꯇꯣꯉꯥꯟꯕ ꯃꯤꯠꯌꯦꯡ ꯌꯦꯡꯗꯨꯅ ꯊꯣꯛꯍꯩꯗꯕ ꯊꯧꯗꯣꯛ ꯀꯌꯥ ꯑꯃ ꯊꯣꯛꯈ꯭ꯔꯦ꯫ ꯏꯪꯂꯦꯟ ꯍꯥꯏꯔꯤꯕ ꯂꯝ ꯑꯁꯤ ꯁꯥꯒꯠꯄꯒꯤ ꯃꯇꯝꯗꯨꯁꯨ ꯁꯣꯏꯗꯅ ꯂꯥꯛꯈꯤꯒꯅꯤ ꯑꯗꯣꯝ ꯉꯥꯏꯕꯤꯌꯨ ꯍꯥꯏꯔꯛꯂꯤ꯫ ꯉꯁꯤ ꯎꯇ꯭ꯔꯤꯠꯀꯤ ꯋꯥꯐꯝꯁꯤꯗ ꯀꯤꯡ ꯑꯦꯗꯋꯥꯔꯗ ꯁꯥꯎꯕꯅ ꯃꯩ ꯍꯧꯈ꯭ꯔꯦ꯫ ꯑꯗꯨꯕꯨ ꯍꯧꯖꯤꯛ ꯃꯥ ꯎꯄꯥꯏ ꯂꯩꯇꯦ꯫ ꯎꯇ꯭ꯔꯤꯠꯁꯨ ꯂꯩꯔꯤꯕ ꯃꯌꯥꯝꯁꯤꯗ ꯑꯣꯟꯁꯤꯜꯂꯛꯇꯨꯅ ꯕꯦꯕꯟꯕꯔꯒꯀꯤ ꯖꯣꯏ ꯂꯥꯎꯔꯛꯂꯤ꯫ ꯃꯌꯥꯝꯁꯤꯅꯁꯨ ꯍꯔꯥꯎꯅ ꯀꯣꯏꯂꯥꯡ ꯂꯥꯡꯅꯗꯨꯅ ꯎꯇ꯭ꯔꯤꯠꯀꯤ ꯃꯤꯡꯈꯩꯕꯨ ꯂꯥꯎꯅꯗꯨꯅ ꯂꯩꯈ꯭ꯔꯦ꯫ ꯃꯁꯤꯗ ꯎꯇ꯭ꯔꯤꯠꯁꯨ ꯉꯁꯤꯗꯤ ꯃꯀꯥ ꯂꯥꯝꯕ ꯃꯤꯅꯣꯛ ꯑꯃ ꯅꯣꯛꯆꯔꯤ꯫ ꯃꯁꯤꯗꯒꯤ ꯃꯈꯥ ꯇꯥꯕ ꯁꯤꯟꯁꯤꯡꯁꯤ ꯎꯠꯇꯨꯅ ꯎꯇ꯭ꯔꯤꯠꯀꯤ ꯈꯣꯟꯖꯦꯜꯅ ꯋꯥꯐꯝ ꯈꯔ ꯐꯣꯡꯗꯣꯔꯛꯂꯤ ꯑꯩꯒꯤ ꯃꯤꯡ ꯎꯇ꯭ꯔꯤꯠ ꯁꯟ ꯑꯣꯐ ꯎꯇ꯭ꯔꯤꯠ ꯃꯇꯝ ꯀꯨꯏꯅꯗꯒꯤ ꯑꯩꯒꯤ ꯐꯪꯐꯝ ꯊꯣꯛꯄ ꯃꯐꯝꯁꯤꯒꯤ ꯍꯛꯁꯤꯕꯨ ꯃꯨꯟꯕꯤꯗꯨꯅ ꯂꯥꯛꯈ꯭ꯔꯕꯅꯤ꯫ ꯉꯁꯤꯗꯤ ꯂꯥꯏꯕꯛ ꯐꯕꯗꯒꯤ ꯑꯃꯨꯛ ꯍꯟꯖꯟꯕ ꯉꯝꯂꯦ꯫ ꯑꯗꯨꯕꯨ ꯉꯁꯤꯗꯤ ꯑꯩꯅ ꯅꯣꯔꯊꯝꯕꯤꯌꯥ ꯄꯨꯝꯕꯒꯤ ꯂꯣꯔꯗ ꯑꯣꯏꯗꯨꯅ ꯋꯦꯁꯦꯛꯁꯇ ꯂꯩꯔꯤꯕ ꯅꯤꯡꯊꯧ ꯁꯥꯒꯩ ꯑꯁꯤꯒꯤ ꯑꯌꯦꯠꯄ ꯃꯤ ꯍꯥꯏꯕꯗꯨꯗꯤ ꯑꯣꯏꯔꯦ꯫ ꯑꯩꯅ ꯏꯪꯂꯦꯟ ꯍꯥꯏꯔꯤꯕ ꯂꯝ ꯑꯗꯨ ꯁꯥꯒꯠꯅꯕꯒꯤ ꯂꯝꯕꯤꯗ ꯊꯠꯇꯨꯅ ꯂꯩꯕ ꯄꯟ ꯍꯥꯏꯕꯗꯨ ꯑꯣꯏꯔꯦ꯫ ꯑꯩꯅ ꯍꯤꯡꯂꯤꯉꯩ ꯃꯇꯝꯗ ꯀꯤꯡ ꯑꯦꯜꯐ꯭ꯔꯦꯗꯀꯤ ꯃꯪꯂꯥꯟ ꯏꯪꯂꯦꯟ ꯍꯥꯏꯔꯤꯕ ꯂꯝꯁꯤꯕꯨ ꯁꯥꯒꯠꯄ ꯉꯝꯒꯗ꯭ꯔꯥ? ꯀꯔꯤꯒꯨꯝꯕ ꯉꯝꯈ꯭ꯔꯒꯅ ꯑꯄꯨꯟꯕ ꯏꯪꯂꯦꯟꯒꯤ ꯅꯤꯡꯊꯧ ꯑꯗꯨ ꯀꯅꯥꯅ ꯑꯣꯏꯒꯗꯧꯔꯤꯕ? ꯃꯌꯥꯝꯁꯤ ꯅꯨꯡꯁꯤꯅꯗꯨꯅ ꯑꯗꯨꯃꯛ ꯂꯩꯈꯤꯒꯗꯔꯥ?
ꯅꯠꯇ꯭ꯔꯒ ꯅꯤꯡꯊꯧ ꯑꯃꯅ ꯅꯤꯡꯊꯧ ꯑꯃꯕꯨ ꯍꯥꯠꯇꯣꯛꯅꯅꯕ ꯍꯣꯠꯅꯔꯛꯀꯗꯧꯔꯤꯕꯔꯥ? ꯑꯩꯅꯁꯨ ꯈꯪꯕ ꯉꯝꯗꯦ ꯂꯥꯏꯁꯤꯡꯅ ꯀꯔꯤ ꯐꯤꯔꯦꯞ ꯂꯦꯞꯂꯤꯕꯅꯣ ꯍꯥꯏꯕꯗꯨ, ꯑꯗꯨꯕꯨ ꯍꯧꯖꯤꯛꯁꯨ ꯑꯩꯅ ꯊꯥꯖꯔꯤ ꯏꯁꯣꯔ ꯑꯩꯒꯤ ꯅꯥꯛꯇ ꯂꯩꯔꯤ, ꯂꯥꯏꯁꯤꯡꯅ ꯑꯩꯒꯤꯗꯃꯛꯇ ꯂꯦꯞꯂꯤ꯫ ꯑꯩꯒꯤ ꯃꯤꯡ ꯎꯇ꯭ꯔꯤꯠꯀꯤ ꯃꯆꯥꯅꯨꯄꯥꯅꯤ, ꯑꯗꯨꯒ ꯑꯩꯒꯤ ꯑꯃꯗꯤ ꯃꯌꯥꯝ ꯄꯨꯝꯅꯃꯛꯀꯤ ꯑꯩꯒꯤ ꯄꯨꯟꯁꯤꯁꯤ ꯂꯥꯏꯕꯛꯇ ꯍꯥꯟꯅꯅ ꯂꯣꯏꯅ ꯇꯝꯗꯨꯅ ꯂꯩꯈ꯭ꯔꯕꯅꯤ ꯍꯥꯏꯕ ꯋꯥꯐꯝꯁꯤꯒ ꯂꯣꯏꯅꯅ ꯎꯇ꯭ꯔꯤꯠꯅ ꯍꯧꯖꯤꯛ ꯃꯀꯥ ꯂꯥꯝꯅ ꯂꯦꯞꯇꯨꯅ ꯃꯥꯒꯤ ꯍꯧꯈ꯭ꯔꯕ ꯊꯧꯗꯣꯛ ꯀꯌꯥ ꯑꯃꯕꯨ ꯅꯤꯡꯁꯤꯡꯂꯤ꯫ ꯃꯁꯤ ꯃꯌꯥꯝꯁꯤꯕꯨ ꯅꯤꯡꯁꯤꯡꯗꯨꯅ ꯎꯇ꯭ꯔꯤꯠ ꯃꯃꯤꯠꯇꯒꯤ ꯃꯄꯤ ꯆꯤꯟꯊꯗꯨꯅ ꯕꯦꯕꯟꯕꯛꯀꯤ ꯀꯣꯅꯨꯡꯁꯤꯗ ꯂꯦꯞꯇꯨꯅ ꯁꯤꯔꯤꯁ ꯑꯁꯤ ꯃꯇꯥꯡ ꯁ꯭ꯋꯥꯏꯗ ꯂꯣꯏꯁꯤꯜꯂꯦ꯫ ꯇꯁꯦꯡꯕꯗꯤ ꯗ ꯂꯥꯁ ꯀꯤꯡꯗꯝ ꯍꯥꯏꯔꯤꯕ ꯋꯦꯕ ꯁꯤꯔꯤꯁ ꯑꯁꯤꯒꯤ ꯑꯔꯣꯏꯕ ꯑꯦꯄꯤꯁꯣꯗꯁꯤ ꯃꯁꯤꯅꯤ꯫ ꯁꯤꯔꯤꯁꯁꯤꯒꯤ ꯑꯣꯏꯅꯗꯤ ꯃꯁꯤꯗ ꯂꯣꯏꯁꯤꯜꯂꯦ꯫ ꯇꯧꯕꯇꯕꯨ ꯃꯁꯤꯒꯤ ꯃꯈꯥ ꯁꯔꯨꯛ ꯈꯔ ꯑꯃꯗꯤ ꯂꯩꯔꯤ, ꯃꯗꯨꯗꯤ ꯄ꯭ꯔꯗꯛꯁꯟꯒꯤ ꯃꯥꯏꯀꯩꯗꯒꯤ ꯅꯧꯅ 2023ꯗ ꯐꯤꯂꯝ ꯑꯣꯏꯅ ꯄꯨꯊꯣꯔꯛꯄꯅꯤ꯫ ꯏꯪꯂꯦꯟ ꯍꯥꯏꯔꯤꯕ ꯂꯝꯁꯤ ꯀꯔꯝꯅ ꯁꯥꯒꯠꯈꯤꯒꯦ ꯍꯥꯏꯕꯗꯨꯁꯨ ꯐꯤꯂꯝ ꯑꯗꯨꯗꯒꯤ ꯃꯄꯨꯡ ꯐꯥꯅ ꯈꯪꯂꯒꯅꯤ꯫ ꯃꯗꯨ ꯃꯈꯥ ꯇꯥꯅ ꯑꯩ ꯁꯣꯏꯗꯅ ꯄꯨꯗꯨꯅ ꯂꯥꯛꯆꯒꯦ꯫ ꯉꯁꯤꯒꯤꯗꯤ ꯃꯌꯥꯝꯕꯨ ꯑꯃꯨꯛꯀ ꯍꯟꯅ ꯀꯥꯏꯅꯅꯕ ꯌꯥꯊꯪ ꯅꯤꯖꯔꯤ꯫